ꯍꯧꯖꯤꯛ ꯂꯥꯟꯊꯣꯛꯆꯔꯤ ꯅꯨꯡꯇꯤꯒꯤ ꯐꯣꯡꯂꯤꯕ ꯄꯥꯎꯆꯦꯁꯤꯡꯒꯤ ꯃꯔꯨꯑꯣꯏꯕ ꯄꯥꯎ꯫ ꯉꯁꯤ ꯅꯤꯡꯊꯧꯀꯥꯕ ꯅꯨꯃꯤꯠ, ꯗꯤꯁꯦꯝꯕꯔꯒꯤ ꯇꯥꯡ 4, ꯏꯪ ꯁꯣꯛ 2017, ꯅꯤꯡꯊꯧꯀꯥꯕ, ꯄꯣꯏꯅꯨꯒꯤ 16ꯅꯤ ꯄꯥꯟꯕ ꯅꯨꯃꯤꯠ ꯑꯁꯤꯒꯤ ꯄꯥꯎ ꯄꯤꯖꯔꯤ꯫ ꯆꯤꯐ ꯃꯤꯅꯤꯁꯇꯔꯒꯤ ꯁꯣꯠꯊꯔꯕꯁꯤꯡꯒꯤ ꯇꯦꯡꯕꯥꯡ ꯍꯧꯗꯣꯛꯈ꯭ꯔꯦ꯫ ꯃꯃꯥ ꯃꯄꯥꯁꯤꯡꯕꯨ ꯊꯧꯁꯥꯗꯕ ꯃꯆꯥꯁꯤꯡ ꯆꯩꯔꯥꯛ ꯐꯪꯍꯟꯒꯅꯤ ꯍꯥꯏꯅ ꯃꯅꯤꯄꯨꯔꯒꯤ ꯆꯤꯐ ꯃꯤꯅꯤꯁꯇꯔꯅ ꯐꯣꯡꯗꯣꯛꯈ꯭ꯔꯦ꯫ ꯖꯦꯅꯤꯝꯁꯀꯤ ꯀꯦꯁ ꯍꯥꯏ ꯀꯣꯔꯠꯅ ꯗꯤꯁꯃꯤꯁ ꯇꯧꯈ꯭ꯔꯦ꯫ ꯅꯥꯒꯥꯒꯤ ꯁꯣꯂꯨꯁꯟꯅ ꯌꯨꯝꯊꯪꯅꯔꯤꯕ ꯁ꯭ꯇꯦꯠꯁꯤꯡꯒꯤ ꯃꯤꯌꯥꯝꯗ ꯑꯀꯥꯏꯕ ꯂꯩꯔꯣꯏ ꯍꯥꯏꯅ ꯑꯥꯔꯃꯤ ꯆꯤꯐ NSCN-IMꯅ ꯐꯣꯡꯗꯣꯛꯈ꯭ꯔꯦ꯫ PLAꯅ ꯏꯟꯗꯤꯌꯥꯒꯤ ꯂꯥꯟꯃꯤꯒꯤ ꯃꯊꯛꯇ ꯂꯥꯟꯗꯥꯈꯤꯕꯅꯤ ꯍꯥꯏꯅ RPFꯅ ꯐꯣꯡꯗꯣꯛꯂꯤ꯫ ꯑꯣꯄꯣꯖꯤꯁꯟꯒꯤ ꯋꯥ ꯇꯥꯔꯔꯣꯏ ꯍꯥꯏꯔꯛꯄ, ꯗꯦꯃꯣꯀ꯭ꯔꯦꯁꯤꯒꯤ ꯃꯥꯌꯣꯛꯇ ꯗꯤꯛꯇꯦꯇꯔꯁꯤꯞ ꯂꯩꯉꯥꯛ ꯃꯔꯨ ꯍꯨꯜꯂꯛꯄꯅꯤ꯫ ꯃꯄꯨꯡ ꯑꯣꯏꯕ ꯄꯥꯎ ꯄꯤꯖꯔꯤ꯫ ꯃꯅꯤꯄꯨꯔꯗ ꯁꯥꯁꯟ ꯇꯧꯔꯤꯕ ꯅꯣꯡꯊꯣꯝꯕꯝ ꯕꯤꯔꯦꯟꯅ ꯂꯨꯆꯤꯡꯕ ꯂꯩꯉꯥꯛ ꯑꯁꯤꯅ ꯃꯤꯌꯥꯝꯒꯤꯗꯃꯛ ꯄꯥꯏꯈꯠꯄ ꯑꯅꯧꯕ ꯁ꯭ꯀꯤꯝ ꯑꯃ ꯑꯣꯏꯔꯤꯕ ꯃꯅꯤꯄꯨꯔ ꯆꯤꯐ ꯃꯤꯅꯤꯁꯇꯔꯒꯤ ꯁꯣꯠꯊꯔꯕꯁꯤꯡꯒꯤ ꯇꯦꯡꯕꯥꯡ ꯉꯔꯥꯡ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯧꯗꯣꯛꯈ꯭ꯔꯦ꯫ ꯃꯃꯥ ꯃꯄꯥꯁꯤꯡꯕꯨ ꯊꯧꯁꯥꯗꯕ ꯃꯆꯥ ꯃꯁꯨꯁꯤꯡ ꯒꯣꯚꯔꯟꯃꯦꯟꯠꯀꯤ ꯊꯕꯛ ꯇꯧꯔꯕꯗꯤ ꯃꯈꯣꯏꯒꯤ ꯇꯂꯕꯇꯒꯤ ꯃꯦꯟꯇꯦꯅꯦꯟꯁ ꯐꯟ ꯀꯛꯄꯒ ꯂꯣꯏꯅꯅ ꯑꯍꯥꯟꯕꯒꯤ ꯑꯣꯏꯕ ꯑꯥꯏꯟꯒꯤ ꯆꯩꯔꯥꯛ ꯄꯤꯒꯅꯤ ꯍꯥꯏꯅ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯉꯔꯥꯡ ꯃꯅꯤꯄꯨꯔ ꯒꯚꯔꯟꯃꯦꯟꯠꯀꯤ ꯁꯣꯁꯤꯌꯦꯜ ꯋꯦꯜꯐꯤꯌꯥꯔ ꯗꯤꯄꯥꯔꯠꯃꯦꯟꯠꯅ ꯁꯤꯟꯗꯨꯅ ꯈꯨꯃꯟ ꯂꯝꯄꯥꯛꯇ ꯏꯟꯗꯣꯔ ꯁ꯭ꯇꯦꯗꯤꯌꯝꯗ ꯄꯥꯡꯊꯣꯛꯈꯤꯕ International Day for Persons with Disability ꯑꯃꯁꯨꯡ ꯆꯤꯐ ꯃꯤꯅꯤꯁꯇꯔꯒꯤ ꯁꯣꯠꯊꯔꯕꯁꯤꯡꯒꯤ ꯇꯦꯡꯕꯥꯡ ꯍꯧꯗꯣꯛꯄꯒꯤ ꯊꯧꯔꯝ ꯑꯃꯗ ꯑꯊꯣꯏꯕ ꯃꯤꯊꯨꯡꯂꯦꯟ ꯋꯥꯔꯣꯜ ꯄꯤꯔꯗꯨꯅ ꯆꯤꯐ ꯃꯤꯅꯤꯁꯇꯔꯅ ꯍꯥꯏ, ꯅꯨꯃꯤꯠ ꯑꯁꯤꯒꯤ ꯑꯣꯏꯕ ꯈꯨꯟꯅꯥꯏꯒꯤ ꯑꯣꯏꯕ ꯑꯆꯧꯕ ꯁꯦꯕꯥ ꯇꯧꯅꯅꯕ ꯈꯨꯗꯣꯡꯆꯥꯕ ꯑꯗꯨ ꯐꯪꯂꯦ꯫ ꯍꯟꯗꯛ ꯄ꯭ꯔꯖꯥ ꯃꯤꯌꯥꯝꯒꯤ ꯇꯦꯡꯕꯥꯡꯗꯒꯤ ꯒꯚꯔꯟꯃꯦꯟꯠ ꯄꯥꯏꯕꯒꯤ ꯈꯨꯗꯣꯡꯆꯥꯕ ꯐꯪꯂꯕ ꯃꯇꯨꯡꯗ ꯃꯁꯤꯒꯤ ꯋꯥꯈꯜ ꯑꯁꯤ ꯈꯟꯕ ꯍꯧꯈꯤ꯫ ꯃꯗꯨ ꯈꯪꯗꯣꯛꯅꯅꯕꯒꯤꯗꯃꯛ ꯊꯥ ꯈꯨꯗꯤꯡꯒꯤ ꯑꯣꯏꯕ 15ꯗ ꯃꯤꯌꯥꯝꯒꯤ ꯅꯨꯃꯤꯠ ꯄꯥꯂꯟ ꯇꯧꯈꯤ꯫ ꯍ꯭ꯋꯤꯜ ꯆꯤꯌꯥꯔꯗ ꯅꯪꯒꯜꯗ ꯄꯣꯔꯒ ꯂꯥꯛꯄ, ꯁ꯭ꯇ꯭ꯔꯦꯆꯔꯗ ꯊꯥꯡꯂꯒ ꯂꯥꯛꯄ ꯀꯌꯥ ꯎꯕ ꯐꯪꯈꯤ꯫ ꯃꯗꯨꯗꯒꯤ ꯃꯤꯌꯥꯝꯒꯤ ꯇꯉꯥꯏꯐꯗꯕꯗꯨ ꯀꯔꯤꯅꯣ ꯍꯥꯏꯕ ꯈꯪꯕ ꯉꯝꯈꯤ꯫ ꯑꯍꯜ ꯑꯣꯏꯔꯕꯤ, ꯃꯆꯥ ꯃꯃꯧ ꯂꯩꯇ꯭ꯔꯕꯤ ꯅꯠꯇ꯭ꯔꯒ ꯏꯟꯊꯣꯛꯂꯒ ꯊꯝꯕꯤꯔꯕ ꯃꯌꯥꯝ ꯑꯗꯨ ꯋꯥꯔꯤ ꯁꯥꯟꯅꯕ ꯃꯇꯨꯡꯗ ꯑꯩꯈꯣꯏꯅ ꯂꯩꯔꯤꯕ ꯑꯁꯤ ꯀꯔꯤꯅꯣ ꯍꯥꯏꯕ ꯍꯪꯖꯕ ꯑꯁꯨꯝꯅ ꯍꯧꯔꯛꯈꯤ꯫ ꯃꯤꯑꯣꯏꯕ ꯑꯩꯈꯣꯏ ꯑꯁꯤ ꯀꯅꯥ ꯀꯅꯥ ꯃꯤꯃꯥꯟꯅꯗꯅ ꯄꯣꯛꯂꯛꯄ ꯌꯥꯎꯏ, ꯀꯅꯥ ꯑꯃꯅ ꯁꯣꯏꯅꯥꯏꯕ ꯌꯥꯎꯏ, ꯀꯅꯥ ꯑꯃꯅ, ꯀꯅꯥꯁꯨ ꯑꯗꯨꯒꯨꯝꯕ ꯃꯤꯑꯣꯏ ꯑꯗꯨ ꯑꯁꯨꯝꯅ ꯀꯅꯥꯁꯨ ꯑꯁꯨꯝꯅ ꯄꯣꯛꯅꯤꯡꯕ ꯅꯠꯇꯦ꯫ ꯇꯣꯜꯂꯨꯕ ꯇꯥꯔꯕꯁꯤꯡ ꯑꯗꯨ ꯀꯅꯥ ꯂꯩꯖꯗ꯭ꯔꯕ? ꯃꯇꯦꯡ ꯄꯥꯡꯕꯗꯒꯤ ꯍꯦꯟꯅ ꯆꯥꯎꯕ ꯙꯔꯃ ꯃꯥꯂꯦꯝꯗ ꯂꯩꯇꯦ꯫ ꯌꯨꯝꯗ ꯇꯥꯔꯒ ꯂꯩꯔꯤꯕ ꯍꯤꯗꯥꯛ ꯐꯥꯎꯕ ꯂꯩꯕ ꯉꯝꯖꯗ꯭ꯔꯕ, ꯊꯕꯛꯇꯤ ꯁꯨꯅꯤꯡꯕ, ꯁꯦꯜꯗꯤ ꯂꯩꯖꯗꯕ, ꯂꯥꯏꯔꯤꯛꯇꯤ ꯇꯝꯅꯤꯡꯕ, ꯁ꯭ꯀꯨꯜꯗꯤ ꯌꯧꯕ ꯉꯝꯖꯗꯕ ꯃꯤꯑꯣꯏ ꯀꯌꯥꯒꯤ ꯃꯇꯦꯡ ꯄꯥꯡꯅꯕꯒꯤꯗꯃꯛ ꯁ꯭ꯀꯤꯝ ꯑꯁꯤ ꯍꯧꯗꯣꯛꯄꯅꯤ꯫ ꯂꯥꯌꯦꯡꯕ ꯉꯝꯖꯗ꯭ꯔꯕ ꯂꯥꯏꯔꯕꯁꯤꯡꯒꯤ ꯃꯈꯜ 57 ꯂꯦꯝꯅ ꯇꯦꯁ ꯇꯧꯕ ꯍꯧꯗꯣꯛꯈꯤꯕ ꯑꯗꯨ ꯑꯄꯦꯟꯕ ꯐꯥꯎꯏ꯫ ꯃꯇꯝ ꯁꯥꯡꯅ ꯆꯤꯡ ꯇꯝ ꯅꯛꯁꯤꯟꯅꯕ ꯌꯥꯗ꯭ꯔꯕ ꯐꯤꯕꯝ ꯑꯗꯨ ꯍꯧꯖꯤꯛꯇꯤ ꯇꯥꯏꯁꯤꯜꯂꯛꯂꯤ꯫ ꯒꯚꯔꯟꯃꯦꯟꯠ ꯍꯥꯏꯕꯁꯤ ꯄ꯭ꯔꯖꯥꯁꯤꯡꯅ ꯄꯨꯟꯅ ꯆꯠꯀꯗꯕꯅꯤ꯫ ꯄ꯭ꯔꯖꯥꯁꯤꯡꯒ ꯄꯨꯟꯅ ꯆꯠꯄ ꯉꯝꯕ ꯒꯚꯔꯟꯃꯦꯟꯠ ꯑꯗꯨꯕꯨꯅꯤ ꯑꯐꯕ ꯒꯚꯔꯟꯃꯦꯟꯠ ꯍꯥꯏꯅꯔꯤꯕꯁꯤ꯫ ꯄꯥꯡꯊꯣꯛꯈꯤꯕ ꯁꯤꯚꯤꯜ ꯁꯣꯁꯥꯏꯇꯤꯒꯤ ꯃꯤꯐꯝ ꯑꯗꯨꯗ ꯂꯩꯕꯥꯛ ꯑꯗꯨꯒꯤ ꯏꯁꯨꯁꯤꯡꯗ ꯒꯚꯔꯟꯃꯦꯟꯠ ꯑꯃꯁꯨꯡ ꯄꯣꯂꯤꯇꯤꯀꯦꯜ ꯄꯥꯔꯇꯤꯁꯤꯡꯅ ꯄꯨꯟꯅ ꯆꯠꯃꯤꯟꯅꯗꯨꯅ ꯐꯤꯔꯦꯞ ꯂꯧꯔꯛꯄ ꯑꯁꯤꯃꯛ ꯌꯥꯝꯅ ꯊꯥꯒꯠꯂꯤ꯫ ꯏꯁꯨ ꯈꯨꯗꯤꯡꯃꯛ ꯒꯚꯔꯟꯃꯦꯟꯠ ꯑꯃꯅ, ꯄ꯭ꯔꯖꯥ ꯑꯃꯅ ꯀꯩꯗꯧꯅꯨꯡꯗ ꯊꯦꯡꯅꯕ ꯉꯝꯂꯣꯏ꯫ ꯒꯚꯔꯟꯃꯦꯟꯠꯁꯨ, ꯁꯤꯚꯤꯜ ꯁꯣꯁꯥꯏꯇꯤꯁꯨ, ꯄ꯭ꯔꯖꯥꯁꯤꯡꯁꯨ ꯄꯨꯟꯕ ꯇꯥꯏ꯫ ꯑꯩꯈꯣꯏ ꯃꯁꯦꯜ ꯄꯨꯟꯅꯕ ꯍꯣꯠꯅꯕꯗ ꯌꯥꯝꯅ ꯋꯥꯕꯅꯤ, ꯊꯨꯒꯥꯏꯕꯗꯤ ꯌꯥꯝꯅ ꯂꯥꯏ ꯍꯥꯏꯕ ꯋꯥꯐꯝ ꯍꯥꯏꯁꯦ꯫ ꯊꯨꯒꯥꯏꯁꯤ ꯍꯥꯏꯔꯒꯗꯤ ꯋꯥꯀꯠ ꯃꯤꯐꯝ ꯄꯥꯡꯊꯣꯛꯂꯒ ꯋꯥꯀꯥꯏ ꯑꯃ ꯉꯥꯡꯕꯗ ꯑꯗꯨꯃꯛ ꯊꯨꯒꯥꯏꯕꯅꯤ꯫ ꯍꯧꯖꯤꯛ ꯂꯝꯗꯝ ꯑꯁꯤꯗ ꯊꯨꯒꯥꯏꯅꯕ ꯍꯣꯠꯅꯕ ꯃꯇꯝ ꯅꯠꯇ꯭ꯔꯦ꯫ ꯊꯨꯒꯥꯏꯔꯒ ꯂꯩꯔꯝꯕ ꯄꯣꯠ ꯑꯃ ꯍꯧꯖꯤꯛ ꯄꯨꯟꯁꯤꯟꯅꯕ ꯍꯧꯔꯛꯂꯕꯅꯤ꯫ ꯃꯤꯇꯩ, ꯄꯥꯡꯒꯜ, ꯅꯥꯒꯥ, ꯀꯨꯀꯤ, ꯄꯥꯏꯇꯦ, ꯖꯧꯃꯤ ꯌꯥꯎꯅ ꯆꯍꯤ ꯂꯤꯁꯥꯡ ꯁꯤꯠꯅ ꯈꯨꯟꯗꯥꯃꯤꯟꯅꯔꯛꯂꯤꯕ ꯖꯥꯇꯤ ꯀꯥꯡꯂꯨꯞ ꯈꯨꯗꯤꯡꯃꯛꯀꯤ ꯃꯅꯤꯄꯨꯔꯅꯤ꯫ ꯃꯈꯣꯏꯕꯨ ꯇꯨꯍꯠꯄꯒꯤ ꯋꯥꯐꯝ ꯀꯔꯤꯒꯨꯝꯕ ꯑꯃꯠꯇ ꯂꯩꯇꯦ꯫ ꯃꯤꯃꯥꯟꯅꯗ꯭ꯔꯕꯁꯤꯡ ꯑꯁꯤ ꯈꯨꯟꯅꯥꯏ ꯑꯁꯤꯗꯒꯤ ꯇꯣꯉꯥꯟꯅ ꯇꯥꯍꯟꯅꯕ ꯍꯣꯠꯅꯕꯤꯔꯣꯏꯗꯕꯅꯤ꯫ ꯊꯥ ꯑꯁꯤꯗꯒꯤ ꯍꯧꯗꯨꯅ ꯊꯥ ꯈꯨꯗꯤꯡꯒꯤ ꯌꯨꯝꯗ ꯆꯠꯄ ꯉꯝꯗꯅ ꯂꯩꯔꯤꯕ ꯃꯤꯑꯣꯏꯁꯤꯡ ꯑꯗꯨꯗ ꯍꯛꯊꯦꯡꯅ ꯊꯥ ꯈꯨꯗꯤꯡꯒꯤ ꯑꯣꯏꯅ ꯁꯦꯜꯒꯤ ꯇꯦꯡꯕꯥꯡ ꯄꯤꯒꯅꯤ ꯍꯥꯏꯅ ꯆꯤꯐ ꯃꯤꯅꯤꯁꯇꯔꯅ ꯂꯥꯎꯊꯣꯛꯈꯤ꯫ ꯉꯔꯥꯡ ꯅꯨꯡꯊꯤꯜ ꯄꯨꯡ 3ꯒ ꯃꯤꯅꯤꯠ 30ꯔꯣꯝ ꯇꯥꯕ ꯃꯇꯝꯗ ꯏꯝꯐꯥꯜ ꯏꯁ ꯗꯤꯁꯇ꯭ꯔꯤꯛ ꯀꯃꯥꯟꯗꯣꯒꯤ ꯇꯤꯝ ꯑꯃꯅ ꯗꯤꯁꯇ꯭ꯔꯤꯛ ꯑꯁꯤꯒꯤ ꯀꯩꯈꯨ ꯃꯃꯥꯡ ꯂꯩꯀꯥꯏ ꯑꯦꯔꯤꯌꯥꯗ ꯃꯌꯥꯏ ꯀꯥꯕ ꯗ꯭ꯔꯒ ꯆꯥꯕꯁꯤꯡꯒꯤ ꯃꯊꯛꯇ ꯆꯠꯊꯈꯤꯕ ꯗ꯭ꯔꯥꯏꯚꯇ ꯆꯍꯤ ꯅꯧꯔꯤꯕ ꯅꯨꯄꯥ ꯃꯆꯥꯁꯤꯡ ꯌꯥꯎꯅ ꯃꯤꯑꯣꯏ ꯅꯤꯄꯥꯟ ꯐꯥꯒꯠꯂꯒ ꯄꯣꯔꯣꯝꯄꯥꯠ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯐꯥꯔꯕꯁꯤꯡꯒꯤ ꯃꯅꯨꯡꯗ ꯂꯥꯏꯁ꯭ꯔꯝ ꯂꯩꯀꯥꯏꯗꯒꯤ ꯁꯤꯕꯀꯤꯔꯟꯒꯤ ꯃꯆꯥꯅꯨꯄꯥ ꯖꯦꯄ꯭ꯂꯤꯟ, ꯈꯨꯔꯥꯏ ꯊꯥꯡꯖꯝ ꯂꯩꯀꯥꯏ ꯇꯣꯏꯖꯝꯗꯒꯤ ꯃꯦꯘꯒꯤ ꯃꯆꯥꯅꯨꯄꯥ ꯔꯣꯃꯦꯁ ꯑꯃꯁꯨꯡ ꯀꯣꯡꯕ ꯂꯥꯏꯁ꯭ꯔꯝ ꯂꯩꯀꯥꯏꯗꯒꯤ ꯀꯣꯏꯖꯝ ꯕꯣꯔꯅꯤꯒꯤ ꯃꯆꯥꯅꯨꯄꯥ ꯁꯟꯇꯣꯁ ꯑꯁꯤꯅꯆꯤꯡꯕ ꯀꯌꯥꯃꯔꯨꯝ ꯌꯥꯎꯔꯤ꯫ ꯑꯇꯩ ꯅꯨꯄꯥ ꯃꯆꯥꯁꯤꯡꯗꯤ ꯆꯍꯤ 18ꯒꯤ ꯃꯈꯥꯗ ꯂꯩꯕ ꯉꯥꯛꯇꯅꯤ꯫ ꯃꯔꯝ ꯑꯁꯤꯅ ꯃꯈꯣꯏꯒꯤ ꯃꯃꯤꯡ ꯃꯊꯥꯗꯤ ꯐꯣꯡꯗꯣꯛꯇ꯭ꯔꯦ꯫ ꯍꯟꯗꯛꯇ ꯅꯧꯅ National Socialist Council of Nagaland NSCN-IMꯒꯤ army chief ꯑꯣꯏꯅ ꯈꯟꯈ꯭ꯔꯕ ꯅꯤꯡꯈꯟ ꯑꯦꯟꯊꯣꯅꯤ ꯁꯤꯝꯔꯦꯅ ꯅꯥꯒꯥ ꯄꯣꯂꯤꯇꯤꯀꯦꯜ ꯄ꯭ꯔꯣꯕ꯭ꯂꯦꯝ ꯑꯁꯤ ꯌꯥꯅꯕ ꯄꯨꯔꯛꯄ ꯃꯇꯝꯗ ꯅꯥꯒꯥꯁꯤꯡꯒꯤ ꯍꯛ ꯑꯃꯁꯨꯡ ꯑꯄꯥꯝꯕꯁꯤꯡ ꯑꯗꯨ ꯉꯥꯛꯅ ꯊꯝꯅꯕ ꯍꯣꯠꯅꯕ ꯃꯇꯝꯗ ꯌꯨꯝꯊꯪꯅꯔꯤꯕ ꯁ꯭ꯇꯦꯠꯁꯤꯡꯗ ꯀꯔꯤꯒꯨꯝꯕ ꯃꯈꯜ ꯑꯃꯠꯇꯒꯤ ꯁꯣꯛꯍꯟꯒꯗꯕ ꯑꯃꯗꯤ ꯀꯥꯏꯍꯟꯒꯗꯕ ꯑꯃꯠꯇ ꯂꯩꯔꯣꯏ ꯍꯥꯏꯅ ꯐꯣꯡꯗꯣꯛꯈ꯭ꯔꯦ꯫ ꯆꯍꯤ ꯌꯥꯝꯂꯕ ꯅꯥꯒꯥꯁꯤꯡꯒꯤ ꯄꯣꯂꯤꯇꯤꯀꯦꯜ ꯏꯁꯨ ꯑꯁꯤ ꯂꯣꯏꯁꯤꯟꯅꯕ NSCN-IMꯅ ꯌꯥꯝꯅ ꯀꯟꯅ ꯍꯣꯠꯅꯔꯤ꯫ ꯌꯥꯅꯕ ꯑꯃ ꯄꯨꯔꯛꯄ ꯃꯇꯝꯗ ꯑꯇꯣꯞꯄ ꯃꯤꯑꯣꯏ ꯀꯥꯡꯂꯨꯞꯁꯤꯡ ꯅꯠꯇ꯭ꯔꯒ ꯁ꯭ꯇꯦꯠ ꯑꯃꯗ ꯀꯔꯤꯒꯨꯝꯕ ꯆꯩꯊꯦꯡ ꯑꯃꯠꯇ ꯂꯩꯇꯕ ꯃꯈꯜꯒꯤ ꯁꯣꯂꯨꯁꯟ ꯑꯣꯏꯒꯅꯤ꯫ ꯍꯧꯖꯤꯛ ꯆꯠꯊꯔꯤꯕ ꯋꯥꯔꯤ ꯁꯥꯅꯕꯒꯤ ꯊꯕꯛ ꯑꯁꯤ ꯅꯥꯒꯥꯁꯤꯡꯒꯤ ꯍꯛꯁꯤꯡꯒ ꯃꯔꯤ ꯂꯩꯅꯕ ꯉꯥꯛꯇꯅꯤ꯫ ꯅꯥꯒꯥꯒꯤ ꯄꯨꯋꯥꯔꯤ ꯑꯃꯁꯨꯡ ꯔꯥꯖꯅꯤꯇꯤꯒꯤ ꯑꯣꯏꯕ ꯍꯛꯁꯤꯡꯒꯤ ꯃꯇꯥꯡꯗ ꯌꯨꯝꯐꯝ ꯑꯣꯏꯔꯒ ꯄꯨꯔꯛꯀꯗꯕ ꯌꯥꯅꯕ ꯑꯗꯨꯗ ꯌꯨꯝꯊꯪꯅꯔꯤꯕ ꯁ꯭ꯇꯦꯠꯁꯤꯡ ꯑꯃꯁꯨꯡ ꯃꯤꯌꯥꯝꯒꯤ ꯍꯛꯁꯤꯡ ꯑꯗꯨ ꯈꯣꯡꯒꯥꯎꯅꯒꯗꯕ ꯑꯃꯠꯇ ꯂꯩꯇꯦ꯫ ꯃꯔꯝ ꯑꯁꯤꯅ ꯏꯁꯨ ꯑꯁꯤ ꯂꯣꯏꯁꯤꯟꯅꯅꯕ ꯍꯣꯠꯅꯕ ꯃꯇꯝꯗ ꯃꯇꯝ ꯆꯪꯕꯒꯤ ꯋꯥꯔꯤꯅꯤ꯫ ꯂꯣꯏꯅꯅ ꯃꯁꯥꯒꯤ ꯆꯍꯤ 55ꯔꯣꯝ ꯁꯨꯔꯕ ꯁꯤꯝꯔꯦꯅ ꯁꯟꯗꯦ ꯁ꯭ꯇꯦꯟꯗꯔꯗꯀ ꯑꯈꯟꯅꯅ ꯎꯅꯈꯤꯕ ꯑꯃꯗ ꯐꯣꯡꯗꯣꯛꯈꯤ꯫ ꯑꯁꯥꯝ, ꯃꯅꯤꯄꯨꯔ ꯑꯃꯁꯨꯡ ꯑꯔꯨꯅꯥꯆꯜ ꯄ꯭ꯔꯗꯦꯁꯇꯁꯨ ꯅꯥꯒꯥ ꯃꯈꯜ ꯌꯥꯝꯅ ꯈꯨꯟꯗꯥꯔꯤ꯫ ꯑꯄꯨꯟꯕ ꯅꯥꯒꯥꯒꯤ ꯍꯣꯝꯂꯦꯟ ꯑꯃꯒꯤ ꯗꯥꯕꯤꯗ ꯅꯥꯒꯥꯂꯤꯝ ꯅꯠꯇ꯭ꯔꯒ ꯒ꯭ꯔꯦꯇꯔ ꯅꯥꯒꯥꯂꯦꯟ ꯍꯥꯏꯕ ꯁꯦꯝꯅꯕꯒꯤꯗꯃꯛ ꯅꯥꯒꯥ ꯇꯥꯕ ꯂꯝꯁꯤꯡ ꯄꯨꯟꯁꯤꯜꯂꯛꯀꯅꯤ ꯍꯥꯏꯕꯒꯤ ꯋꯥꯐꯝꯗ NSCN-IMꯅ ꯗꯤꯃꯥꯟ ꯇꯧꯏ ꯍꯥꯏꯕ ꯋꯥꯐꯝꯗ ꯁ꯭ꯇꯦꯠ ꯑꯍꯨꯝ ꯑꯁꯤꯒꯤ ꯉꯝꯈꯩꯒꯤ ꯁꯔꯨꯛ ꯀꯥꯏꯍꯜꯂꯛꯄ ꯌꯥꯏ ꯍꯥꯏꯅ ꯉꯁꯤꯁꯨ ꯆꯤꯡꯅꯕ ꯀꯌꯥ ꯄꯣꯛꯂꯤꯕꯅꯤ꯫ ꯋꯥꯐꯝꯁꯤꯡ ꯑꯁꯤꯒꯤ ꯃꯇꯥꯡꯗ ꯁꯤꯝꯔꯦꯅ ꯐꯣꯡꯗꯣꯛꯈꯤꯕꯗ ꯅꯥꯒꯥꯁꯤꯡꯒꯤ ꯍꯛꯇ ꯌꯨꯝꯐꯝ ꯑꯣꯏꯕ ꯄꯣꯂꯤꯇꯤꯀꯦꯜ ꯁꯣꯂꯨꯁꯟ ꯑꯃ ꯄꯨꯔꯛꯅꯕ ꯃꯍꯥꯛꯀꯤ ꯂꯨꯞ ꯑꯁꯤꯅ ꯗꯥꯕꯤ ꯇꯧꯕꯅꯤ꯫ ꯂꯣꯏꯅꯅ ꯃꯁꯤꯗ ꯌꯨꯝꯊꯪꯅꯔꯤꯕ ꯁ꯭ꯇꯦꯠꯁꯤꯡꯒꯤ ꯍꯛ ꯑꯗꯨ ꯃꯥꯡꯍꯟꯒꯅꯤ ꯍꯥꯏꯕꯒꯤ ꯋꯥꯐꯝ ꯂꯩꯇꯦ꯫ ꯋꯥꯐꯝ ꯑꯁꯤꯅ ꯃꯔꯝ ꯑꯣꯏꯔꯒ ꯋꯥꯔꯤ ꯁꯥꯅꯕꯒꯤ ꯃꯈꯥ ꯆꯠꯊꯔꯛꯄ ꯃꯇꯝꯗ NSCNꯅ ꯍꯦꯟꯅ ꯆꯦꯛꯁꯤꯟꯕꯒ ꯂꯣꯏꯅꯅ ꯅꯥꯒꯥ ꯑꯃꯁꯨꯡ ꯁꯦꯟꯇꯔꯒꯤ ꯏꯟꯇꯔꯦꯁ ꯉꯥꯛꯅ ꯆꯠꯅꯅꯕ ꯌꯥꯒꯗꯕ ꯋꯥꯔꯣꯏꯁꯤꯟ ꯑꯃ ꯄꯨꯔꯛꯅꯕ ꯍꯣꯠꯅꯔꯤꯕꯅꯤ꯫ NSCN-IMꯅ ꯆꯠꯊꯔꯤꯕ ꯋꯥꯔꯤ ꯁꯥꯅꯕꯒꯤ ꯊꯕꯛ ꯑꯁꯤ ꯌꯨꯝꯊꯪꯅꯔꯤꯕꯒꯤ ꯏꯟꯇꯔꯦꯁ ꯀꯥꯏꯍꯟꯗꯅ ꯆꯣꯏꯅ ꯇꯥꯔꯤꯕ ꯅꯥꯒꯥꯁꯤꯡꯒꯤ ꯃꯈꯣꯏꯒꯤ ꯍꯛꯁꯤꯡ ꯑꯗꯨ ꯉꯥꯛꯅ ꯂꯩꯅꯅꯕꯒꯤꯗꯃꯛ ꯌꯥꯅꯒꯗꯕ ꯋꯥꯐꯝ ꯑꯃ ꯄꯨꯔꯛꯅꯕ ꯍꯣꯠꯅꯔꯤ꯫ ꯍꯧꯖꯤꯛꯃꯛꯀꯤ ꯑꯣꯏꯅ ꯀꯔꯤ ꯑꯣꯏꯔꯒꯗꯒꯦ ꯍꯥꯏꯕ ꯈꯪꯕ ꯉꯝꯗ꯭ꯔꯒꯁꯨ, ꯃꯇꯝꯅ ꯁꯣꯏꯗꯅ ꯄꯨꯔꯛꯄ ꯋꯥꯔꯣꯏꯁꯤꯟ ꯑꯃ ꯃꯤꯌꯥꯝ ꯄꯨꯝꯅꯃꯛꯅ ꯈꯪꯐꯝ ꯊꯣꯛꯏ ꯍꯥꯏꯅ ꯁꯤꯝꯔꯦꯅ ꯃꯈꯥ ꯇꯥꯅ ꯍꯥꯏꯈꯤ꯫ ꯍꯧꯈꯤꯕ ꯅꯕꯦꯝꯕꯔꯒꯤ 13ꯗ ꯆꯥꯟꯗꯦꯜ ꯗꯤꯁꯇ꯭ꯔꯤꯛꯀꯤ ꯃꯅꯨꯡ ꯆꯟꯅ ꯂꯩꯕ ꯃꯍꯥꯃꯅꯤ ꯈꯨꯜꯒꯤ ꯂꯝꯕꯤꯗ 18ꯁꯨꯕ ARꯒꯤ ꯃꯊꯛꯇ ꯂꯥꯟꯗꯥꯈꯤꯕ ꯑꯗꯨ ꯅꯕꯦꯝꯕꯔ 15ꯗ ꯁꯖꯤꯛ ꯇꯝꯄꯥꯛꯇ ꯂꯩꯔꯤꯕ ꯃꯔꯤꯁꯨꯕ ARꯒꯤ ꯃꯊꯛꯇ ꯂꯥꯟꯗꯥꯈꯤꯕ ꯑꯗꯨꯒꯤ ꯃꯈꯥ ꯆꯠꯊꯔꯛꯄ ꯑꯣꯏꯅ ꯍꯧꯈꯤꯕ ꯑꯅꯤꯒꯤ ꯑꯌꯨꯛꯇ ꯄꯨꯡ 3ꯒ ꯃꯤꯅꯤꯠ 30 ꯇꯥꯕ ꯃꯇꯝꯗ ꯀꯥꯝꯖꯣꯡ ꯗꯤꯁꯇ꯭ꯔꯤꯛꯀꯤ ꯃꯅꯨꯡ ꯆꯟꯕ ꯈꯨꯟ ꯑꯃꯗꯤ IG village ꯑꯅꯤꯒꯤ ꯃꯔꯛꯇ ꯂꯩꯕ ꯂꯝꯕꯤꯒꯤ ꯑꯃꯗ ꯌꯦꯛꯅꯕ ꯏꯟꯗꯤꯌꯥꯒꯤ ꯂꯥꯟꯃꯤ 31ꯁꯨꯕ ꯕꯇꯥꯂꯤꯌꯟ D ꯀꯝꯄꯦꯅꯤꯒꯤ ꯃꯊꯛꯇ PLAꯒꯤ ꯇꯦꯛꯅꯤꯀꯦꯜ ꯀꯃꯥꯟꯅ ꯕꯣꯝꯒꯤ ꯈꯨꯠꯂꯥꯏ ꯁꯤꯖꯤꯟꯅꯗꯨꯅ ꯂꯥꯟꯗꯥꯕ ꯑꯗꯨ 31ꯁꯨꯕ AR battalion D ꯀꯝꯄꯦꯅꯤꯒꯤ ꯃꯤꯑꯣꯏ ꯑꯁꯣꯛ ꯑꯄꯟ ꯀꯌꯥꯃꯔꯨꯝ ꯅꯪꯍꯟꯈꯤ ꯍꯥꯏꯅ ꯑꯥꯏꯟꯅ ꯊꯤꯡꯈ꯭ꯔꯕ RPF assistant secretary publicity ꯕꯪꯀꯤꯝꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ ꯏꯟꯗꯤꯌꯥꯅ ꯃꯅꯤꯄꯨꯔꯗ ꯁꯥꯒꯠꯂꯤꯕ ꯀꯥꯡꯂꯨꯞ ꯃꯁꯦꯜꯒꯤ ꯂꯥꯜ ꯑꯃꯗꯤ ꯆꯠꯊꯔꯤꯕ ꯗꯤꯚꯥꯏꯗ ꯑꯦꯟ ꯔꯨꯜ ꯄꯣꯂꯤꯁꯤꯅꯆꯤꯡꯕꯁꯤ ꯀꯩꯗꯧꯅꯨꯡꯗꯁꯨ ꯃꯥꯏ ꯄꯥꯛꯄ ꯉꯝꯂꯣꯏ ꯍꯥꯏꯕꯁꯤ ꯆꯪꯁꯤꯜꯂꯤꯕ ꯑꯄꯨꯟꯕ ꯃꯅꯤꯄꯨꯔꯒꯤ ꯅꯤꯡꯇꯝ ꯂꯥꯟ ꯑꯁꯤꯅ ꯂꯦꯡꯗ꯭ꯔꯕ ꯈꯨꯗꯝꯅꯤ꯫ ꯃꯔꯝ ꯑꯁꯤꯅ RPFꯅ ꯑꯄꯨꯟꯕ ꯃꯅꯤꯄꯨꯔꯒꯤ ꯅꯤꯡꯇꯝ ꯂꯥꯟꯒꯤ ꯋꯥꯈꯜꯗ ꯌꯨꯝꯐꯝ ꯑꯣꯏꯗꯨꯅ ꯌꯦꯛꯅꯕ ꯏꯟꯗꯤꯌꯥꯒꯤ ꯐꯠꯇ ꯂꯥꯂꯣꯡ ꯀꯌꯥꯕꯨ ꯃꯥꯏꯊꯤꯕ ꯄꯤꯗꯨꯅ ꯃꯥꯡꯂꯣꯝꯗ ꯆꯪꯁꯤꯟꯗꯨꯅ ꯂꯥꯛꯂꯤ꯫ ꯃꯃꯥꯡꯉꯩꯗꯒꯤ ꯅꯨꯡꯁꯤ ꯆꯥꯟꯅꯅ ꯍꯤꯡꯃꯤꯟꯅꯔꯛꯂꯤꯕ ꯀꯥꯡꯂꯨꯞ ꯐꯨꯔꯨꯞ ꯈꯨꯗꯤꯡꯃꯛꯅ ꯄꯣꯛꯅꯐꯝ ꯏꯃꯥ ꯃꯅꯤꯄꯨꯔꯒꯤ ꯑꯄꯨꯟꯕ ꯁꯛꯇꯝ ꯁꯥꯒꯠꯄꯗ ꯁꯔꯨꯛ ꯌꯥꯗꯨꯅ ꯅꯤꯡꯇꯝ ꯂꯥꯟ ꯑꯁꯤꯗ ꯊꯋꯥꯏꯅ ꯄꯣꯟꯊꯥ ꯀꯌꯥ ꯄꯤꯔꯤ ꯍꯥꯏꯅ ꯆꯦꯔꯣꯜ ꯑꯁꯤꯅ ꯃꯈꯥ ꯇꯥꯔꯤ꯫ ꯃꯃꯥꯡ ꯒꯚꯔꯟꯃꯦꯟꯠꯀꯤ ꯃꯇꯝ ꯂꯣꯏꯔꯝꯗꯥꯏ ꯏꯪ ꯁꯣꯛ 2016ꯀꯤ ꯗꯤꯁꯦꯝꯕꯔ ꯃꯇꯝ ꯑꯗꯨꯒꯤ Jawaharlal Nehru Institute of Medical Sciences, ꯖꯦꯅꯤꯝꯁꯗ director ꯑꯣꯏꯈꯤꯕ ꯂꯥꯏꯁ꯭ꯔꯝ ꯗꯦꯕꯦꯟꯅ ꯁ꯭ꯇꯦꯠ ꯀꯦꯕꯤꯅꯦꯠ ꯃꯤꯐꯝꯅ ꯂꯧꯈꯤꯕ ꯋꯥꯔꯦꯞꯀꯤ ꯃꯇꯨꯡ ꯏꯟꯅꯅꯤ ꯍꯥꯏꯗꯨꯅ DPC ꯇꯧꯅꯕ ꯏꯟꯁꯇꯤꯇ꯭ꯌꯨꯠ ꯑꯁꯤꯒꯤ ꯀꯟꯇ꯭ꯔꯦꯛ ꯁ꯭ꯇꯥꯐ 303 ꯔꯤꯒꯨꯂꯥꯏꯖꯦꯁꯟ ꯇꯧꯊꯣꯛꯂꯝꯕꯒꯤ ꯃꯥꯌꯣꯛꯇ ꯍꯥꯏ ꯀꯣꯔꯠ ꯑꯣꯐ ꯃꯅꯤꯄꯨꯔꯅ ꯐꯥꯏꯜ ꯇꯧꯔꯛꯈꯤꯕ ꯀꯦꯁ ꯑꯃ ꯀꯣꯔꯠꯁꯤꯅ ꯗꯤꯁꯃꯤꯁ ꯇꯧꯈ꯭ꯔꯦ ꯍꯥꯏꯔꯤ꯫ ꯀꯣꯔꯠꯁꯤꯅ ꯗꯤꯁꯃꯤꯁ ꯇꯧꯈ꯭ꯔꯕ ꯀꯦꯁ ꯑꯗꯨ ꯅꯝꯕꯔ 465 ꯑꯣꯐ 2017ꯅꯤ꯫ ꯀꯦꯁ ꯑꯁꯤꯗ ꯌꯨꯝꯅꯥꯝꯆꯥ ꯗꯤꯂꯤꯞ ꯀꯨꯃꯥꯔꯅ ꯄꯤꯇꯤꯁꯅꯔ ꯑꯣꯏꯗꯨꯅ ꯐꯥꯏꯜ ꯇꯧꯔꯛꯈꯤꯕꯅꯤ ꯍꯥꯏꯔꯤ꯫ ꯀꯦꯁ ꯑꯁꯤꯒꯤ ꯃꯔꯛꯇ ꯔꯦꯁꯄꯣꯟꯗꯦꯟꯠꯁꯤꯡꯅ ꯀꯃꯤꯁꯅꯔ, ꯗꯤꯔꯦꯛꯇꯔ, ꯖꯦꯅꯤꯝꯁ ꯑꯃꯁꯨꯡ ꯔꯤꯒꯨꯂꯔ ꯇꯥꯍꯟꯈ꯭ꯔꯕ ꯀꯟꯇ꯭ꯔꯦꯛ ꯁ꯭ꯇꯥꯐ 303 ꯌꯥꯎꯔꯤꯕꯅꯤ꯫ ꯀꯦꯁ ꯑꯁꯤꯗ ꯄꯤꯇꯤꯁꯅꯔꯅ DPC ꯇꯧꯗꯅ ꯁꯔꯚꯤꯁ ꯔꯤꯒꯨꯂꯥꯏꯖꯦꯁꯟ ꯇꯧꯊꯣꯛꯄ ꯍꯥꯏꯕ ꯑꯁꯤ ꯏꯟꯗꯤꯌꯥꯟ ꯀꯣꯟꯁꯇꯤꯇ꯭ꯌꯨꯁꯟꯒꯤ ꯑꯥꯔꯇꯤꯀꯜ 309 ꯑꯃꯁꯨꯡ ꯑꯥꯔꯇꯤꯀꯜ 14 ꯑꯃꯁꯨꯡ 16ꯅ ꯄꯤꯔꯤꯕ ꯔꯥꯏꯠ ꯇꯨ ꯁꯤꯇꯤꯖꯦꯟꯁꯤꯡ ꯃꯥꯡꯍꯟꯕꯅꯤ ꯍꯥꯏꯕ ꯋꯥꯀꯠꯂꯛꯈꯤꯕꯅꯤ꯫ ꯀꯦꯁ ꯑꯁꯤꯗ ꯀꯣꯔꯠꯁꯤꯅ ꯑꯦꯗꯃꯤꯠ ꯇꯧꯗꯨꯅ ꯖꯁꯇꯤꯁ ꯈ꯭ꯋꯥꯏꯔꯥꯛꯄꯝ ꯅꯣꯕꯤꯟꯒꯤ ꯕꯦꯟꯆꯅ ꯔꯦꯁꯄꯣꯟꯁꯁꯤꯡ ꯑꯗꯨꯗ ꯅꯣꯇꯤꯁ ꯏꯁꯨ ꯇꯧꯈ꯭ꯔꯕꯅꯤ꯫ ꯑꯗꯨꯕꯨ ꯔꯦꯁꯄꯣꯟꯗꯦꯟꯠꯁꯤꯡꯒꯤ ꯃꯥꯏꯀꯩꯗꯒꯤ ꯀꯦꯁ ꯑꯁꯤꯒꯤ ꯄꯦꯇꯤꯁꯅꯔ ꯌꯦꯡꯂꯨꯔꯒ ꯃꯦꯟꯇꯦꯅꯦꯕꯜ ꯑꯣꯏꯗꯦ ꯍꯥꯏꯅ ꯋꯥꯌꯦꯠ ꯂꯥꯛꯄꯗꯒꯤ ꯃꯁꯤꯒꯤ ꯃꯇꯥꯡꯗ ꯍꯤꯌꯥꯔꯤꯡ ꯆꯠꯊꯈꯤꯕꯅꯤ꯫ ꯍꯤꯌꯥꯔꯤꯡ ꯑꯁꯤ ꯖꯖꯃꯦꯟꯠ ꯑꯦꯟ ꯑꯣꯔꯗꯔ ꯔꯤꯖꯥꯔꯕ ꯇꯧꯗꯨꯅ ꯊꯝꯂꯒ ꯂꯥꯎꯊꯣꯔꯛꯄꯗꯗꯤ ꯀꯦꯁ ꯑꯁꯤ ꯗꯤꯁꯃꯤꯁ ꯇꯧꯔꯦ ꯍꯥꯏꯅ ꯐꯣꯡꯗꯣꯔꯛꯈꯤꯕꯅꯤ꯫ ꯑꯄꯤꯛꯄ ꯃꯅꯤꯄꯨꯔ ꯁ꯭ꯇꯦꯠ ꯑꯃꯅꯤ, ꯔꯥꯖꯅꯤꯇꯤ ꯂꯨꯆꯤꯡꯕꯁꯤꯡ, ꯂꯨꯆꯤꯡꯕ ꯁꯥꯕꯁꯤꯡ ꯀꯅꯥ ꯀꯅꯥꯅꯣ, ꯀꯗꯥꯏꯗ ꯀꯔꯝꯅ ꯍꯧꯔꯤ, ꯑꯌꯥꯝꯕ ꯈꯪꯅꯕ ꯉꯥꯛꯇꯅꯤ꯫ ꯄꯨꯝꯅꯃꯛ ꯀꯣꯟꯁꯦꯡꯅꯤ, ꯇꯨꯜꯁꯤ ꯃꯅꯥꯅꯤ ꯍꯥꯏꯅ ꯎꯠ ꯆꯥꯏꯅꯕ ꯍꯣꯠꯅꯔꯛꯄꯗ ꯃꯤꯌꯥꯝꯅ ꯊꯥꯖꯔꯝꯒꯅꯤ ꯍꯥꯏꯕꯁꯤꯗꯤ ꯊꯥꯖꯕꯒꯤ ꯋꯥꯡꯃꯗ ꯂꯩꯒꯅꯤ꯫ ꯑꯩ ꯃꯉꯥꯏꯔꯦ ꯍꯥꯏꯅ ꯅꯥꯄꯜ ꯀꯥꯔꯤꯕ ꯆꯥꯎꯊꯣꯛꯆꯔꯤꯕꯁꯤꯡ ꯑꯁꯤ ꯗꯦꯃꯣꯀ꯭ꯔꯦꯁꯤꯒꯤ ꯃꯄꯨ ꯑꯣꯏꯔꯤꯕ ꯃꯤꯌꯥꯝꯕꯨ ꯎꯁꯤꯠꯇꯕꯅꯤ, ꯊꯧꯑꯣꯏꯗꯕꯅꯤ ꯍꯥꯏꯅ ꯂꯧꯕꯗ ꯂꯥꯜꯂꯔꯣꯏ꯫ ꯑꯃꯔꯣꯝꯗ, ꯔꯥꯖꯅꯤꯇꯤ ꯂꯨꯆꯤꯡꯕꯁꯤꯡ, ꯄꯣꯂꯤꯇꯤꯀꯦꯜ ꯄꯥꯔꯇꯤꯁꯤꯡ ꯗꯦꯃꯣꯀ꯭ꯔꯦꯁꯤꯒꯤ ꯃꯔꯨꯝ ꯊꯨꯞꯅ ꯃꯤꯌꯥꯝꯒꯤ ꯁꯛꯇꯤ ꯐꯪꯅꯕ ꯍꯣꯠꯅꯕ ꯉꯥꯛꯇꯅꯤ꯫ ꯏꯂꯦꯛꯁꯟꯗ ꯃꯥꯏ ꯄꯥꯛꯅꯕ, ꯃꯦꯖꯣꯔꯤꯇꯤ ꯑꯣꯏꯕ ꯉꯝꯅꯕ ꯍꯣꯠꯅꯕ, ꯃꯤꯌꯥꯝꯅ ꯀꯗꯥꯏ ꯐꯥꯎꯕꯗ ꯆꯨꯝꯅ ꯅꯥꯛ ꯌꯦꯠꯀꯤ ꯇꯨꯡꯃꯥꯡ ꯌꯦꯡꯂꯒ ꯁꯛꯇꯤ ꯄꯤꯕꯒꯦ ꯍꯥꯏꯕꯗꯤ ꯅꯠꯇ꯭ꯔꯒ ꯁꯤꯟꯅꯔꯛꯄꯒꯦ ꯍꯥꯏꯕꯁꯤꯅ ꯑꯇꯣꯞꯄ ꯑꯃ ꯑꯣꯏꯔꯒ ꯏꯂꯦꯛꯁꯟꯒꯤ ꯁꯤꯁꯇꯦꯝ ꯑꯃꯗꯤ ꯄ꯭ꯔꯣꯁꯦꯁꯇ ꯁꯦꯝꯗꯣꯛ ꯁꯦꯝꯖꯤꯟ, ꯍꯣꯡꯗꯣꯛ ꯍꯣꯡꯖꯤꯟ ꯇꯧꯕ ꯈꯔꯗꯤ ꯆꯨꯝꯂꯦ꯫ ꯃꯤꯌꯥꯝꯅ ꯄꯤꯅꯔꯛꯂꯤꯕ ꯃꯣꯠ ꯑꯁꯤꯅꯤ꯫ ꯍꯧꯖꯤꯛ ꯃꯅꯤꯄꯨꯔꯒꯤ ꯔꯥꯖꯅꯤꯇꯤꯗ ꯌꯥꯝꯅ ꯆꯔꯥꯡꯅꯕ, ꯇꯪꯗꯨ ꯂꯩꯇꯥꯗꯕ ꯐꯤꯕꯝ ꯑꯃ ꯂꯥꯛꯄꯒꯨꯝ ꯎꯔꯤ꯫ ꯂꯩꯉꯥꯛ ꯊꯧꯗꯥ ꯂꯩꯇꯕ ꯐꯤꯕꯝ ꯑꯃꯗ ꯂꯥꯛꯄꯒꯨꯝꯁꯨ ꯎꯔꯤ꯫ ꯂꯩꯉꯥꯛ ꯊꯧꯗꯥꯗ ꯄꯨꯔꯤꯕ ꯄꯨꯔꯝꯕꯁꯤꯡꯒꯤ ꯃꯔꯛꯇ ꯍꯨꯟꯅꯗꯨꯅ ꯃꯔꯥꯜ ꯁꯤꯟꯅꯕ, ꯉꯥꯡꯅꯕ, ꯂꯥꯎꯅꯕ ꯇꯥꯔꯤ꯫ ꯃꯁꯤꯗ ꯑꯆꯨꯝꯕꯁꯨ ꯑꯔꯥꯟꯕꯁꯨ ꯌꯥꯎꯔꯝꯒꯅꯤ꯫ ꯃꯅꯤꯄꯨꯔꯒꯤ ꯃꯤꯌꯥꯝꯒꯤ ꯃꯠ ꯀꯌꯥꯁꯨ ꯂꯩꯔꯝꯒꯅꯤ, ꯅꯩꯅꯔꯝꯒꯅꯤ꯫ ꯆꯞ ꯆꯥꯕ ꯄ꯭ꯂꯦꯠꯐꯣꯔꯝ ꯑꯃꯒꯤ ꯐꯪꯕꯒꯤ ꯐꯪꯗꯕꯒꯤ ꯈꯨꯗꯝꯅꯤ꯫ ꯑꯗꯨꯝ ꯑꯣꯏꯅꯃꯛ, ꯑꯆꯨꯝꯕꯁꯨ ꯑꯔꯥꯟꯕꯁꯨ ꯃꯇꯝꯒꯤ ꯃꯇꯨꯡ ꯏꯟꯅ ꯑꯗꯨꯃꯛ ꯊꯣꯔꯛꯀꯅꯤ꯫ ꯃꯤꯌꯥꯝꯅ ꯉꯥꯏꯔꯤ ꯉꯁꯤꯁꯨ꯫ ꯄꯪꯂꯥꯎ ꯂꯥꯎꯅꯕ ꯍꯥꯏꯅꯕꯗꯨ ꯅꯠꯇꯦ꯫ ꯄꯥꯔꯂꯤꯌꯥꯃꯦꯟꯇꯔꯤ ꯗꯦꯃꯣꯀ꯭ꯔꯦꯁꯤꯗꯗꯤ ꯃꯤꯌꯥꯝꯒꯤ ꯈꯣꯜꯂꯥꯎꯗꯨꯅꯤ, ꯃꯤꯌꯥꯝꯒꯤ ꯈꯣꯜꯂꯥꯎꯗꯤ ꯏꯁꯣꯔꯒꯤ ꯈꯣꯜꯂꯥꯎꯅꯤ ꯍꯥꯏꯅꯔꯤꯕꯅꯤ꯫ ꯃꯔꯝ ꯑꯁꯤꯅ ꯃꯤꯌꯥꯝꯒꯤ ꯈꯣꯜꯂꯥꯎ ꯇꯥꯔꯔꯣꯏ ꯍꯥꯏꯕꯁꯤꯗꯤ ꯗꯦꯃꯣꯀ꯭ꯔꯦꯁꯤꯒꯤ ꯃꯥꯌꯣꯛꯇ ꯗꯤꯛꯇꯦꯇꯔꯁꯤꯞꯀꯤ ꯃꯔꯨ ꯍꯨꯜꯂꯛꯄꯅꯤ ꯍꯥꯏꯕꯗ ꯂꯧꯕ ꯌꯥꯏ꯫ ꯁ꯭ꯇꯦꯠ ꯑꯁꯤꯒꯤ ꯆꯨꯡꯁꯤꯟꯅꯕ ꯂꯨꯆꯤꯡꯂꯤꯕ BJP core committee ꯑꯃꯁꯨꯡ MLAꯒꯤ ꯃꯤꯐꯝꯗ ꯆꯤꯐ ꯃꯤꯅꯤꯁꯇꯔ N ꯕꯤꯔꯦꯟꯅ ꯂꯩꯕꯥꯛ ꯊꯨꯒꯥꯏꯕ ꯍꯣꯠꯅꯔꯤꯕ ꯀꯪꯒ꯭ꯔꯦꯁꯀꯤ ꯋꯥ ꯇꯥꯔꯔꯣꯏ ꯍꯥꯏꯅ ꯐꯣꯡꯗꯣꯛꯈꯤꯕ ꯋꯥꯐꯝ ꯃꯦꯗꯤꯌꯥꯗ ꯔꯤꯄꯣꯔꯠ ꯇꯧꯈꯤ꯫ ꯌꯥꯝꯅ ꯊꯧꯅꯥ ꯐꯕ ꯐꯤꯔꯦꯞꯅꯤ꯫ ꯑꯃꯨꯛꯁꯨ ꯁꯦꯞꯇꯦꯝꯕꯔ 28ꯗ ꯄꯥꯡꯊꯣꯛꯈꯤꯕ ꯀꯤꯁꯥꯟ ꯀ꯭ꯔꯦꯗꯤꯠ ꯀꯥꯔꯗ, ꯏꯃꯥ ꯀ꯭ꯔꯦꯗꯤꯠ ꯀꯥꯔꯗ ꯂꯣꯟ ꯌꯦꯟꯊꯣꯛꯄꯒꯤ ꯊꯧꯔꯝ ꯑꯃꯗ ꯃꯅꯤꯄꯨꯔꯒꯤ ꯆꯤꯐ ꯃꯤꯅꯤꯁꯇꯔꯅ ꯆꯩꯔꯕꯁꯨ ꯈꯨꯝꯂꯔꯣꯏ, ꯆꯠꯐꯝ ꯊꯣꯛꯄ ꯂꯝꯕꯤꯗ ꯑꯗꯨꯃꯛ ꯆꯠꯂꯒꯅꯤ꯫ ꯁꯦꯞꯇꯦꯝꯕꯔ 15ꯗꯁꯨ ꯃꯦꯗꯤꯌꯥ ꯔꯤꯄꯣꯔꯠ ꯑꯃꯗ ꯆꯤꯐ ꯃꯤꯅꯤꯁꯇꯔꯅ ꯍꯥꯏꯈꯤꯕꯗꯤ ꯑꯣꯄꯣꯖꯤꯁꯟꯒ ꯋꯥꯐꯪꯅꯔꯔꯣꯏ, ꯃꯤꯌꯥꯝꯒ ꯑꯣꯏꯅ ꯊꯦꯡꯅꯍꯜꯂꯒꯅꯤ꯫ ꯑꯣꯄꯣꯖꯤꯁꯟꯅ ꯗꯤꯁꯇ꯭ꯔꯤ ꯇꯧꯔꯛꯄꯗ ꯆꯠꯀꯗꯕ ꯅꯠꯇꯦ, ꯃꯈꯣꯏꯗꯤ ꯃꯤꯌꯥꯝꯒ ꯊꯦꯡꯅꯒꯗꯕꯅꯤ ꯍꯥꯏꯕꯁꯤꯅꯤ꯫ BJP Manipur ꯄ꯭ꯔꯗꯦꯁꯀꯤ ꯄ꯭ꯔꯁꯤꯗꯦꯟꯠꯁꯨ ꯑꯣꯏꯔꯤꯕ ꯔꯥꯖ꯭ꯌ ꯁꯚꯥꯒꯤ ꯃꯦꯝꯕꯔ ꯀꯦ ꯕꯕꯥꯅꯟ ꯁꯤꯡꯅ ꯍꯧꯈꯤꯕ ꯅꯕꯦꯝꯕꯔꯒꯤ 23ꯗ ꯀꯣꯡꯒ꯭ꯔꯦꯁꯅ ꯃꯤꯌꯥꯝ ꯀꯤꯍꯟꯕ ꯊꯥꯖꯤꯟꯕ ꯚꯣꯠ BJPꯅ ꯇꯥꯟꯊꯣꯛꯀꯅꯤ ꯍꯥꯏꯕ ꯋꯥꯐꯝ ꯍꯥꯏꯈꯤ꯫ ꯃꯦꯗꯤꯌꯥꯗ ꯔꯤꯄꯣꯔꯠ ꯇꯧꯈꯤꯕ ꯃꯅꯤꯄꯨꯔꯒꯤ ꯆꯤꯐ ꯃꯤꯅꯤꯁꯇꯔꯅ ꯐꯣꯡꯗꯣꯛꯈꯤꯕ ꯋꯥꯐꯝꯁꯤꯡ ꯑꯁꯤ ꯔꯥꯖꯅꯤꯇꯤꯒꯤ ꯂꯧꯅꯤ, ꯃꯍꯥꯛꯀꯤ ꯄꯨꯛꯅꯤꯡꯒꯤ ꯋꯥꯅꯤ꯫ ꯑꯗꯨꯝꯅꯗꯤ ꯑꯣꯏꯔꯒ ꯄꯥꯔꯂꯤꯌꯥꯃꯦꯟꯇꯔꯤ ꯗꯦꯃꯣꯀ꯭ꯔꯦꯁꯤꯒꯤ ꯃꯤꯠꯌꯦꯡ ꯑꯁꯤꯗ ꯁ꯭ꯇꯦꯠ ꯑꯦꯁꯦꯝꯕ꯭ꯂꯤꯗ ꯑꯀꯟꯕ ꯑꯣꯄꯣꯖꯤꯁꯟ ꯑꯣꯏꯔꯤꯕ ꯄꯥꯔꯇꯤ ꯑꯃꯠꯇꯒꯤ ꯋꯥ ꯇꯥꯔꯔꯣꯏ ꯍꯥꯏꯕꯁꯤ ꯃꯤꯌꯥꯝꯒꯤ ꯈꯣꯜꯂꯥꯎ ꯇꯥꯔꯔꯣꯏ ꯍꯥꯏꯕꯒꯨꯝꯕꯅꯤ꯫ ꯂꯩꯉꯥꯛ ꯊꯧꯗꯥ ꯄꯨꯔꯤꯕ ꯇꯧꯒꯗꯕꯗꯨ ꯑꯗꯨꯃꯛ ꯍꯟꯕ ꯂꯩꯇꯅ ꯇꯧꯒꯅꯤ ꯍꯥꯏꯕꯁꯤꯅꯤ꯫ ꯁ꯭ꯇꯦꯠ ꯑꯦꯁꯦꯝꯕ꯭ꯂꯤꯗ ꯀꯪꯒ꯭ꯔꯦꯁꯅ ꯑꯣꯄꯣꯖꯤꯁꯟ ꯑꯣꯏꯔꯤ꯫ ꯗꯦꯃꯣꯀ꯭ꯔꯦꯁꯤꯗ ꯑꯣꯄꯣꯖꯤꯁꯟ ꯍꯥꯏꯕꯁꯤ ꯃꯤꯌꯥꯝꯒꯤ ꯄꯥꯎꯈꯨꯜꯂꯣꯏꯅꯤ꯫ ꯃꯤꯌꯥꯝꯒꯤ ꯑꯣꯏꯕ ꯏꯁꯨ ꯀꯌꯥ ꯄꯨꯊꯣꯛꯂꯤꯕꯅꯤ꯫ ꯑꯃꯔꯣꯝꯗ ꯑꯣꯄꯣꯖꯤꯁꯟ ꯍꯥꯏꯕꯁꯤ ꯂꯩꯉꯥꯛ ꯄꯥꯏꯔꯤꯕꯁꯤꯡꯒꯤ ꯁꯛꯌꯦꯡ ꯃꯤꯡꯁꯦꯜꯒꯨꯝꯕꯅꯤ ꯑꯃꯁꯨꯡ ꯕ꯭ꯔꯦꯛꯅꯤ ꯍꯥꯏꯅꯔꯤꯕꯅꯤ꯫ ꯂꯩꯉꯥꯛ ꯋꯥꯌꯦꯜꯗ ꯄꯤꯛꯂꯕꯁꯨ ꯆꯥꯎꯔꯕꯁꯨ ꯑꯣꯄꯣꯖꯤꯁꯟ ꯑꯣꯏꯅ ꯊꯧꯗꯥꯡ ꯄꯨꯔꯤꯕ ꯀꯪꯒ꯭ꯔꯦꯁꯀꯤ ꯋꯥ ꯇꯥꯔꯔꯣꯏ ꯍꯥꯏꯕꯁꯤꯃꯛꯇꯤ ꯗꯦꯃꯣꯀ꯭ꯔꯦꯁꯤꯒꯤ ꯃꯥꯌꯣꯛꯇ ꯂꯩꯕ ꯗꯤꯛꯇꯦꯇꯔꯁꯤꯞꯀꯤ ꯃꯔꯨ ꯍꯨꯟꯕꯅꯤ ꯍꯥꯏꯅ ꯂꯧꯕ ꯇꯥꯕꯅꯤ꯫ ꯗꯦꯃꯣꯀ꯭ꯔꯦꯁꯤꯅꯤ, ꯔꯨꯂꯤꯡꯅꯤ ꯑꯃꯁꯨꯡ ꯑꯣꯄꯣꯖꯤꯁꯟꯅꯤ, ꯉꯥꯡꯅꯕ ꯂꯥꯎꯅꯕ ꯆꯩꯅꯕ ꯇꯥꯕꯅꯤ, ꯇꯧꯏꯃꯁꯨꯡ ꯂꯅꯥꯏꯒꯤ ꯑꯣꯏꯍꯜꯂꯣꯏꯗꯕꯅꯤ꯫ ꯂꯩꯕꯥꯛꯀꯤ ꯑꯣꯏꯅ ꯏꯁꯨ ꯑꯃꯗ ꯃꯥꯡ ꯊꯥꯒꯗꯕꯅꯤ꯫ ꯒꯥꯔꯤ ꯙꯣꯔꯥ ꯍꯨꯔꯥꯟꯕ, ꯀꯣꯟꯊꯣꯡ ꯆꯩ ꯍꯨꯔꯥꯟꯕꯒꯤ ꯋꯥꯐꯝ ꯌꯥꯎꯕ ꯂꯥꯛꯂꯕꯗꯤ ꯃꯤꯌꯥꯝꯅ ꯇꯥꯅꯤꯡꯂꯣꯏ꯫ ꯆꯨꯡꯁꯤꯟꯅꯕ ꯁꯥꯁꯟ ꯂꯨꯆꯤꯡꯂꯤꯕ BJP Manipur state ꯂꯨꯆꯤꯡꯕ ꯃꯔꯛꯇ ꯀꯣꯟꯁꯦꯡ ꯅꯠꯇꯕ ꯀꯌꯥ ꯑꯃ ꯌꯥꯎꯔꯤ ꯍꯥꯏꯕ ꯃꯤꯌꯥꯝꯅ ꯈꯪꯏ꯫ ꯈꯨꯔꯛꯀꯤ ꯏꯂꯅ ꯂꯥꯏ ꯁꯥꯕ ꯍꯥꯏꯕꯗꯨꯁꯨ ꯔꯥꯖꯅꯤꯇꯤꯒꯤ ꯄꯣꯔꯝ ꯀꯥꯡꯂꯣꯟꯗ ꯃꯇꯝ ꯄꯨꯝꯅꯃꯛꯇ ꯅꯤꯡꯁꯤꯡꯕ ꯆꯨꯝꯒꯅꯤ꯫ ꯃꯄꯥꯟꯒꯤ ꯌꯦꯛꯅꯕ ꯊꯦꯡꯅꯕꯗꯤ ꯂꯥꯏ, ꯂꯨꯔꯤꯕꯗꯤ ꯃꯅꯨꯡꯒꯤ ꯌꯦꯛꯅꯕ ꯊꯦꯡꯅꯕꯅꯤ ꯍꯥꯏꯕ ꯃꯍꯥꯚꯥꯔꯠꯀꯤ ꯋꯥꯔꯤꯗ ꯄꯥꯟꯗꯨ ꯃꯍꯥꯔꯥꯖꯅ ꯀꯨꯟꯇꯤ ꯗꯦꯕꯤꯗ ꯍꯥꯏꯈꯤꯕ ꯋꯥ ꯑꯁꯤ ꯉꯁꯤ ꯐꯥꯎꯕꯗ ꯀꯅꯥꯅꯁꯨ ꯀꯛꯄ ꯉꯝꯗꯅ ꯆꯨꯅꯗꯨꯅ ꯂꯩꯔꯤꯕ ꯋꯥꯐꯝꯅꯤ꯫ ꯍꯧꯖꯤꯛ ꯂꯩꯔꯤꯕ ꯆꯨꯡꯁꯤꯟꯅꯤꯕ ꯂꯩꯉꯥꯛꯀꯤ ꯊꯧ ꯄꯨꯔꯤꯕꯁꯤꯡꯒꯤ ꯃꯔꯛꯇ ꯑꯆꯦꯠꯄ ꯃꯔꯤ ꯂꯩꯍꯟꯗꯨꯅ ꯈꯣꯡꯐꯝ ꯆꯦꯠꯅꯕ ꯍꯣꯠꯅꯕ ꯇꯥꯏ꯫ ꯄꯣꯂꯤꯇꯤꯀꯦꯜ ꯑꯦꯗꯚꯥꯏꯖꯔ ꯃꯌꯥꯝ ꯍꯥꯞꯂꯕꯁꯨ ꯂꯝꯗꯝ ꯑꯁꯤꯒꯤ ꯅꯨꯡꯁꯤꯠ ꯅꯨꯡꯁꯥ, ꯂꯝꯃꯤꯠ ꯇꯨꯃꯤꯠ, ꯅꯥꯠ ꯈꯪꯗꯕ ꯑꯔꯣꯟꯕ ꯆꯤꯐ ꯄꯣꯂꯤꯇꯤꯀꯦꯜ ꯑꯦꯗꯚꯥꯏꯖꯔ ꯂꯩꯔꯝꯒꯅꯤ꯫ ꯑꯗꯨꯝ ꯑꯣꯏꯅꯃꯛ, ꯃꯄꯨꯝ ꯑꯣꯏꯅ ꯄꯣꯂꯤꯇꯤꯀꯦꯜ ꯄꯥꯔꯇꯤ ꯃꯔꯤ ꯆꯨꯡꯁꯤꯟꯅꯔꯤꯕ BJP core committee ꯁꯦꯝꯕ ꯀꯃꯟ ꯃꯤꯅꯤꯃꯝ ꯁꯦꯝꯕꯗꯤ ꯍꯧꯖꯤꯛ ꯐꯥꯎꯕ ꯎꯗ꯭ꯔꯤ꯫ ꯃꯁꯤꯃꯛꯅ ꯂꯩꯉꯥꯛꯀꯤ ꯊꯧꯗꯥ ꯄꯨꯃꯤꯟꯅꯔꯤꯕꯁꯤꯡꯅ ꯃꯥꯅ ꯃꯥꯅ ꯊꯣꯛꯄ ꯄꯪꯇꯧꯗ ꯇꯧꯅꯔꯕ꯭ꯔꯥ ꯍꯥꯏꯕꯗꯨ ꯆꯤꯡꯅꯕ ꯂꯩꯇꯕ ꯅꯠꯇꯦ꯫ ꯃꯤꯌꯥꯝꯅ ꯌꯦꯡꯂꯤꯕꯁꯨ ꯂꯩꯉꯥꯛ ꯑꯁꯤ ꯃꯥꯏꯀꯩ ꯀꯗꯣꯝꯗ ꯆꯠꯀꯗꯧꯔꯤ ꯍꯥꯏꯕꯁꯤ ꯀꯨꯞꯅ ꯌꯦꯡꯂꯤꯕꯅꯤ ꯍꯥꯏꯕꯁꯤ ꯈꯪꯕꯤꯒꯗꯕꯅꯤ꯫ ꯃꯅꯤꯄꯨꯔꯗ BJPꯅ ꯐꯥꯎꯟꯗꯦꯁꯟ ꯁꯦꯡꯅ ꯍꯧꯔꯛꯈꯤꯕꯅꯤ, ꯑꯗꯨꯕꯨ ꯍꯧꯖꯤꯛꯇꯤ ꯑꯔꯨꯕꯅ ꯃꯇꯥꯏꯗꯒꯤ ꯑꯅꯩꯕꯅ ꯃꯌꯥꯏꯗ ꯍꯥꯏꯕꯒꯤ ꯐꯤꯕꯝꯗ ꯎꯅꯔꯛꯄꯒꯨꯝ ꯇꯧꯔꯤ꯫ ꯃꯁꯤꯒꯤꯗꯃꯛ ꯄꯥꯔꯇꯤꯒꯤ ꯂꯨꯆꯤꯡꯕꯁꯤꯡꯅꯁꯨ ꯀꯣꯛ ꯆꯤꯛꯂꯝꯒꯗꯕ ꯑꯗꯨꯃꯛ ꯃꯥꯜꯂꯤ꯫ ꯑꯃꯕꯨ ꯑꯣꯏꯔꯕꯁꯨ, ꯑꯃꯕꯨ ꯑꯣꯏꯔꯕꯁꯨ ꯂꯧꯔꯨꯕ ꯅꯨꯄꯤ ꯄꯥꯛ ꯍꯦꯛ ꯈꯥꯏꯅꯕ ꯌꯥꯗꯕꯅ, ꯌꯥꯅ ꯌꯥꯅꯅꯕ ꯂꯩꯃꯤꯟꯅꯕꯒꯤ ꯐꯤꯕꯝꯗ ꯈꯪꯅꯕ ꯑꯣꯏꯔꯕꯁꯨ, ꯗꯦꯃꯣꯀ꯭ꯔꯦꯁꯤꯒꯤ ꯆꯠꯅ ꯀꯥꯡꯂꯣꯟꯗꯤ ꯅꯥꯊꯩꯗꯅ ꯊꯝꯕ ꯆꯨꯝꯒꯅꯤ ꯍꯥꯏꯔꯤ꯫ ꯏꯝꯐꯥꯜ ꯁꯥꯏꯀꯨꯜ ꯂꯝꯕꯤ ꯅꯣꯡꯖꯨ ꯊꯥ ꯂꯣꯏꯔꯒ ꯁꯦꯝꯒꯅꯤ ꯍꯥꯏꯈ꯭ꯔꯕꯁꯨ ꯁꯦꯝꯕꯤꯗ꯭ꯔꯦ ꯍꯥꯏꯔꯤ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯈꯨꯟꯗ꯭ꯔꯥꯛꯄꯝ ꯀꯦꯟꯗ꯭ꯔꯒꯤ ꯃꯅꯨꯡ ꯆꯟꯕ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯁꯥꯏꯀꯨꯜ ꯀꯦꯟꯗ꯭ꯔꯒꯤ ꯃꯤꯌꯥꯝ ꯈ꯭ꯋꯥꯏꯗꯒꯤ ꯃꯔꯨꯑꯣꯏꯕ ꯁ꯭ꯇꯦꯠ ꯍꯥꯏꯋꯦ ꯑꯣꯏꯔꯤꯕ ꯏꯝꯐꯥꯜ ꯁꯥꯏꯀꯨꯜ ꯂꯝꯕꯤ ꯑꯁꯤ ꯆꯤꯐ ꯃꯤꯅꯤꯁꯇꯔ ꯑꯃꯗꯤ ꯋꯥꯔꯛꯁ ꯃꯤꯅꯤꯁꯇꯔꯅ ꯅꯣꯡꯖꯨ ꯊꯥ ꯍꯦꯛ ꯂꯣꯏꯕꯒ ꯁꯦꯝꯒꯅꯤ ꯍꯥꯏꯕꯒꯤ ꯊꯥꯖꯕ ꯄꯤꯈ꯭ꯔꯕꯁꯨ ꯉꯁꯤ ꯐꯥꯎꯕꯗꯤ ꯁꯦꯝꯕꯤꯗ꯭ꯔꯦ ꯍꯥꯏꯅ EBCCꯒꯤ ꯃꯆꯤꯟ ꯆꯠꯄ ꯊꯧꯗꯥꯝ ꯍꯦꯝꯖꯤꯠꯅ ꯅꯨꯡꯉꯥꯏꯇꯕ ꯐꯣꯡꯗꯣꯛꯈ꯭ꯔꯦ꯫ ꯃꯈꯥ ꯇꯥꯕ ꯄꯥꯎꯗ, ꯒꯨꯏꯇꯦ ꯔꯣꯗꯁꯨ ꯁ꯭ꯇꯦꯠꯁꯤꯒꯤ ꯂꯥꯏꯐ ꯂꯥꯏꯟ ꯑꯣꯏꯔꯛꯀꯗꯧꯔꯤ ꯍꯥꯏꯔꯤ꯫ ꯁ꯭ꯇꯦꯠ ꯑꯁꯤꯒꯤ ꯂꯥꯏꯐ ꯂꯥꯏꯟꯅꯤ ꯍꯥꯏꯅꯔꯤꯕ ꯏꯝꯐꯥꯜ ꯗꯤꯃꯥꯄꯨꯔ ꯑꯃꯁꯨꯡ ꯏꯝꯐꯥꯜ ꯖꯤꯔꯤꯕꯥꯝ ꯅꯦꯁꯅꯦꯜ ꯍꯥꯏꯋꯦ ꯑꯅꯤꯁꯤꯒꯤ ꯃꯊꯛꯇ ꯆꯨꯔꯆꯥꯟꯄꯨꯔ ꯗꯤꯁꯇ꯭ꯔꯤꯛꯀꯤ ꯁꯤꯡꯍꯥꯠꯇꯒꯤ ꯃꯤꯖꯣꯔꯥꯝ ꯐꯥꯎꯕ ꯆꯠꯂꯤꯕ ꯒꯨꯏꯇꯦ ꯔꯣꯗ ꯑꯁꯤꯁꯨ ꯑꯍꯨꯝꯁꯨꯕ ꯂꯥꯏꯐ ꯂꯥꯏꯟ ꯑꯣꯏꯅ ꯌꯥꯕꯒꯤ ꯐꯤꯕꯝꯗ ꯂꯩꯔꯦ ꯍꯥꯏꯔꯤ꯫ ꯖꯤꯔꯤꯕꯥꯝ ꯑꯁꯤ ꯏꯇꯠ ꯇꯠꯇꯅ ꯆꯤꯡ ꯅꯤꯡꯈꯥꯏꯕ, ꯃꯇꯝ ꯃꯇꯝꯒꯤ ꯑꯣꯏꯕ ꯕ꯭ꯂꯣꯀꯦꯠ, ꯕꯟꯅꯆꯤꯡꯕ ꯇꯧꯕ ꯑꯁꯤꯅ ꯊꯣꯡ ꯇꯠꯄꯅꯆꯤꯡꯕ ꯀꯌꯥ ꯑꯃ ꯊꯣꯛꯂꯤ꯫ ꯃꯁꯤꯅ ꯃꯔꯝ ꯑꯣꯏꯔꯒ ꯁ꯭ꯇꯦꯠ ꯑꯁꯤꯒꯤ ꯑꯇꯣꯞꯄ ꯁ꯭ꯇꯦꯠꯁꯤꯡꯒ ꯂꯝꯕꯤ ꯐꯥꯎꯗꯣꯛ ꯐꯥꯎꯖꯤꯟ ꯇꯧꯅꯕ ꯌꯥꯕ ꯃꯔꯨꯑꯣꯏꯕ ꯄꯣꯠꯂꯨꯝ ꯀꯌꯥ ꯄꯨꯁꯤꯜꯂꯛꯀꯗꯕ ꯑꯋꯥꯕ ꯀꯌꯥ ꯈꯨꯗꯣꯡꯆꯥꯕ ꯑꯃ ꯃꯥꯌꯣꯛꯅꯗꯨꯅ ꯂꯥꯛꯂꯤꯕ ꯑꯁꯤ ꯍꯧꯈꯤꯕ ꯊꯥ ꯈꯔꯒꯤ ꯃꯃꯥꯡꯗ ꯍꯥꯟꯅꯒꯤ ꯅꯦꯁꯅꯦꯜ ꯍꯥꯏꯋꯦ ꯑꯅꯤ ꯏꯀꯅꯣꯃꯤꯛ ꯕ꯭ꯂꯣꯀꯦꯠ ꯇꯧꯈꯤꯕ ꯑꯃꯗꯤ ꯒꯨꯏꯇꯦ ꯔꯣꯗ ꯑꯁꯤꯅ ꯐꯥꯎꯔꯒ ꯌꯨꯝꯊꯪꯅꯔꯤꯕ ꯁ꯭ꯇꯦꯠ ꯃꯤꯖꯣꯔꯥꯝꯗꯒꯤ ꯊꯥꯎ ꯌꯥꯎꯅ ꯑꯇꯣꯞꯄ ꯄꯣꯠꯂꯨꯝ ꯀꯌꯥ ꯄꯨꯔꯛꯇꯨꯅ ꯗꯤꯃꯥꯄꯨꯔꯒꯤ ꯃꯤꯌꯥꯝꯒꯤ, ꯃꯅꯤꯄꯨꯔ ꯃꯤꯌꯥꯝꯒꯤ ꯑꯋꯥꯕ ꯈꯔꯗ ꯑꯣꯏꯔꯕꯁꯨ ꯀꯣꯛꯍꯟꯅꯅꯕ ꯍꯣꯠꯅꯕꯗ ꯂꯝꯕꯤꯒꯤ National Highways and Infrastructure Development Corporation Limitedꯀꯤ ꯃꯈꯥꯗ ꯇꯣꯉꯥꯟ ꯇꯣꯉꯥꯟꯕ ꯄꯦꯀꯦꯖꯁꯤꯡ ꯈꯥꯏꯗꯣꯛꯂꯒ ꯁꯦꯝꯕꯒꯤ ꯊꯕꯛ ꯍꯧꯖꯤꯛ ꯌꯥꯝꯅ ꯀꯟꯅ ꯆꯪꯁꯤꯜꯂꯤ꯫ ꯆꯨꯔꯆꯥꯟꯄꯨꯔ ꯗꯤꯁꯇ꯭ꯔꯤꯛꯀꯤ ꯍꯦꯗꯀ꯭ꯋꯥꯔꯇꯔ ꯁꯤꯡꯍꯥꯠ ꯌꯧꯕ ꯀꯤꯂꯣꯃꯤꯇꯔ 34 ꯁꯥꯡꯕ ꯑꯁꯤꯅ ꯃꯁꯤꯒꯤ ꯃꯈꯥꯗ ꯑꯇꯣꯞꯄ ꯄꯦꯀꯦꯖ ꯑꯃ ꯑꯣꯏꯅ ꯇꯦꯟꯗꯔ ꯇꯧꯕ ꯃꯇꯝ ꯂꯣꯏꯔꯗꯨꯅ ꯍꯧꯖꯤꯛ ꯍꯧꯖꯤꯛ ꯂꯝꯕꯤ ꯁꯦꯝꯕꯒꯤ ꯊꯕꯛ ꯑꯁꯤ ꯌꯥꯝꯅ ꯀꯟꯅ ꯍꯧꯔꯤ꯫ ꯂꯣꯏꯅꯅ ꯑꯅꯤꯁꯨꯕ ꯄꯦꯀꯦꯖ ꯑꯃ ꯑꯣꯏꯅ ꯁꯤꯡꯍꯥꯠꯇꯒꯤ 0 ꯀꯤꯂꯣꯃꯤꯇꯔ ꯑꯣꯏꯔꯒ ꯂꯧꯔꯒ ꯒꯨꯏꯇꯦ ꯔꯣꯗꯀꯤ ꯃꯣꯂꯣꯝ ꯐꯥꯎꯕ ꯀꯤꯂꯣꯃꯤꯇꯔ 68 ꯑꯁꯤ ꯍꯧꯖꯤꯛ ꯍꯧꯖꯤꯛ ꯚꯥꯔꯇꯤꯌꯥ ꯏꯟꯐ꯭ꯔꯥ ꯄ꯭ꯔꯣꯖꯦꯛ ꯂꯤꯃꯤꯇꯦꯗꯅ ꯄꯥꯏꯗꯨꯅ ꯂꯝꯕꯤ ꯁꯦꯝꯕꯒꯤ ꯊꯕꯛ ꯌꯥꯝꯅ ꯀꯟꯅ ꯆꯪꯁꯤꯜꯂꯤ꯫ ꯃꯄꯥꯟꯒꯤ ꯄꯥꯎꯗ ꯄꯤꯖꯔꯤ, ꯏꯟꯗꯣꯅꯦꯁꯤꯌꯥꯒꯤ ꯏꯁ ꯖꯥꯚꯥ ꯄ꯭ꯔꯣꯚꯤꯟꯁꯇ ꯆꯤꯡ ꯀꯤꯟꯊꯕ ꯑꯃꯁꯨꯡ ꯏꯆꯥꯎꯒꯤ ꯊꯧꯗꯣꯛꯇ ꯌꯥꯝꯗ꯭ꯔꯕꯗ ꯃꯤ 20 ꯁꯤꯈ꯭ꯔꯦ ꯑꯃꯗꯤ ꯃꯉꯥꯅ ꯊꯤꯕ ꯈꯪꯗ꯭ꯔꯦ ꯍꯥꯏꯔꯤ꯫ ꯁꯔꯀꯥꯔꯒꯤ ꯗꯤꯖꯥꯁꯇꯔ ꯑꯦꯖꯦꯟꯁꯤꯗꯒꯤ ꯐꯪꯕ ꯄꯥꯎꯅ ꯍꯥꯏ, ꯏꯟꯗꯤꯌꯥꯟ ꯑꯣꯁꯤꯟꯗ ꯁꯥꯏꯀ꯭ꯂꯣꯟ ꯊꯣꯛꯄ ꯃꯔꯝꯅ ꯌꯥꯝꯅ ꯀꯟꯅ ꯅꯣꯡ ꯍꯩꯊꯕꯗꯒꯤ ꯑꯃꯗꯤ ꯆꯤꯡ ꯀꯤꯟꯊꯕꯒꯤ ꯏꯆꯥꯎ ꯊꯣꯛꯄꯁꯤꯡꯒꯤ ꯊꯧꯗꯣꯛ ꯊꯣꯛꯄꯅꯤ ꯍꯥꯏꯔꯤ꯫ ꯃꯍꯧꯁꯥꯒꯤ ꯊꯧꯗꯣꯛ ꯑꯁꯤꯅ ꯃꯔꯝ ꯑꯣꯏꯗꯨꯅ ꯏꯁ ꯖꯥꯚꯥ ꯄ꯭ꯔꯣꯚꯤꯟꯁꯀꯤ ꯄꯥꯁꯤꯁꯇꯥꯟ ꯗꯤꯁꯇ꯭ꯔꯤꯛꯇ ꯃꯤ 250 ꯔꯣꯝ ꯃꯌꯨꯝ ꯃꯀꯩ ꯊꯥꯗꯣꯛꯇꯨꯅ ꯁꯥꯐꯒꯗꯕ ꯃꯐꯝꯗ ꯆꯠꯈ꯭ꯔꯦ ꯍꯥꯏꯔꯤ꯫ ꯄ꯭ꯔꯣꯚꯤꯟꯁ ꯑꯁꯤꯗ ꯌꯨꯝ 1,0709 ꯀꯥꯏꯈ꯭ꯔꯦ ꯍꯥꯏꯔꯤ꯫ ꯅꯦꯁꯅꯦꯜ ꯗꯤꯖꯥꯁꯇꯔ ꯃꯦꯅꯦꯖꯃꯦꯟꯠ ꯑꯦꯖꯦꯟꯁꯤꯒꯤ ꯁ꯭ꯄꯣꯛꯁꯄꯥꯔꯁꯟ ꯁꯨꯇꯣꯕꯣ ꯄꯨꯔꯕꯣꯅ ꯑꯁꯨꯝꯅ ꯐꯣꯡꯗꯣꯛꯈꯤ, ꯃꯥꯡꯈ꯭ꯔꯕ ꯃꯁꯤꯡ ꯊꯤꯕ ꯈꯪꯗ꯭ꯔꯕ ꯇꯥꯔꯕꯁꯤꯡ ꯁꯥꯐꯒꯗꯕ ꯃꯐꯝꯗ ꯄꯨꯊꯣꯛꯄ ꯑꯃꯗꯤ ꯇꯦꯡꯕꯥꯡ ꯄꯤꯕꯒꯤ ꯊꯕꯛꯁꯤꯡ ꯆꯠꯊꯔꯤ ꯍꯥꯏꯅ꯫ ꯁꯥꯏꯀ꯭ꯂꯣꯟꯒꯤ ꯊꯧꯗꯣꯛꯁꯤꯡ ꯑꯁꯤꯅ ꯃꯔꯝ ꯑꯣꯏꯔꯒ ꯏꯁ ꯖꯥꯚꯥ ꯑꯃꯗꯤ ꯑꯇꯣꯞꯄ ꯕꯥꯂꯤ ꯄ꯭ꯔꯣꯚꯤꯟꯁꯀꯤ ꯗꯤꯁꯇ꯭ꯔꯤꯛ 28ꯗꯁꯨ ꯆꯤꯡ ꯀꯤꯟꯊꯕ ꯑꯃꯗꯤ ꯏꯆꯥꯎꯒꯤ ꯊꯧꯗꯣꯛꯁꯤꯡꯁꯨ ꯊꯣꯛꯈꯤ ꯍꯥꯏꯔꯤ꯫ ꯅꯣꯔꯊ ꯀꯣꯔꯤꯌꯥꯅ ꯂꯥꯟ ꯁꯣꯛꯅꯕ ꯌꯥꯕꯒꯤ ꯐꯤꯚꯝ ꯂꯦꯞꯇꯅ ꯑꯁꯨꯃꯛ ꯍꯣꯠꯅꯕ ꯍꯦꯜꯂꯛꯂꯤ ꯍꯥꯏꯅ USAꯅ ꯐꯣꯡꯗꯣꯛꯈ꯭ꯔꯦ꯫ ꯅꯣꯔꯊ ꯀꯣꯔꯤꯌꯥ ꯑꯁꯤ ꯌꯨꯅꯥꯏꯇꯦꯗ ꯁ꯭ꯇꯦꯠꯁꯀꯤ ꯃꯐꯝꯗ ꯈ꯭ꯋꯥꯏꯗꯒꯤ ꯑꯔꯨꯕ ꯊ꯭ꯔꯦꯠ ꯑꯃ ꯑꯣꯏꯔꯦ ꯑꯃꯁꯨꯡ ꯂꯩꯕꯥꯛ ꯑꯁꯤꯅ ꯂꯥꯟ ꯁꯣꯛꯅꯔꯛꯄ ꯌꯥꯕꯒꯤ ꯐꯤꯚꯝ ꯑꯁꯤ ꯅꯣꯡꯃ ꯅꯣꯡꯃꯒꯤ ꯍꯦꯟꯒꯠꯂꯛꯂꯤ ꯍꯥꯏꯅ ꯋꯥꯏꯠ ꯍꯥꯎꯁꯀꯤ ꯅꯦꯁꯅꯦꯜ ꯁꯦꯀ꯭ꯌꯨꯔꯤꯇꯤ ꯑꯦꯗꯚꯥꯏꯖꯔ HR ꯃꯦꯛꯃꯥꯁꯇꯔꯅ ꯐꯣꯡꯗꯣꯛꯈ꯭ꯔꯦ꯫ ꯂꯥꯟ ꯁꯣꯛꯅꯕ ꯌꯥꯕꯒꯤ ꯐꯤꯚꯝꯁꯤ ꯅꯣꯡꯃ ꯅꯣꯡꯃꯒꯤ ꯍꯦꯟꯒꯠꯂꯛꯂꯤ꯫ ꯋꯥꯊꯣꯛ ꯑꯁꯤ ꯂꯣꯏꯁꯤꯜꯂꯛꯅꯅꯕꯒꯤꯗꯃꯛꯇ ꯑꯩꯈꯣꯏꯅ ꯂꯝꯖꯦꯟ ꯇꯥꯟꯅꯔꯤ ꯑꯃꯁꯨꯡ ꯃꯦꯛꯃꯥꯁꯇꯔꯅ ꯀꯦꯂꯤꯐꯣꯔꯅꯤꯌꯥꯒꯤ ꯁꯤꯃꯤ ꯚꯦꯂꯤꯗ ꯔꯤꯒꯥꯟ ꯅꯦꯁꯅꯦꯜ ꯗꯤꯐꯦꯟꯁ ꯐꯣꯔꯝꯗ ꯋꯥ ꯉꯥꯡꯕꯗ ꯑꯁꯨꯝꯅ ꯐꯣꯡꯗꯣꯛꯈꯤ꯫ ꯍꯧꯈꯤꯕ ꯅꯕꯦꯝꯕꯔ 28ꯗ ꯅꯣꯔꯊ ꯀꯣꯔꯤꯌꯥꯅ ICBM ꯑꯃ ꯂꯣꯟꯆ ꯇꯧꯈꯤ꯫ ꯇꯧꯈꯤꯕ ꯑꯗꯨꯗ ꯂꯥꯟ ꯊꯣꯔꯛꯄ ꯌꯥꯕꯒꯤ ꯑꯀꯤꯕ ꯍꯦꯟꯒꯠꯂꯛꯄ꯭ꯔꯥ ꯍꯥꯏꯅ ꯍꯪꯂꯛꯄꯗ ꯃꯦꯛꯃꯥꯁꯇꯔꯅ ꯋꯥꯐꯝ ꯑꯁꯤ ꯍꯥꯏꯈꯤꯕꯅꯤ꯫ ꯄ꯭ꯔꯁꯤꯗꯦꯟꯠ ꯗꯣꯅꯥꯜꯗ ꯇ꯭ꯔꯝꯞꯅ ꯀꯣꯔꯤꯌꯥꯟ ꯄꯦꯅꯤꯟꯁꯨꯂꯥꯗꯒꯤ ꯃꯄꯨꯡ ꯐꯥꯅ ꯅ꯭ꯌꯨꯀ꯭ꯂꯤꯌꯔ ꯈꯨꯠꯂꯥꯏ ꯂꯧꯊꯣꯛꯅꯅꯕ ꯄꯨꯛꯅꯤꯡ ꯑꯗꯨ ꯂꯦꯞꯂꯤ꯫ ꯅꯣꯔꯊ ꯀꯣꯔꯤꯌꯥꯒꯤ ꯃꯊꯛꯇ ꯆꯥꯏꯅꯥꯒꯤ ꯃꯥꯏꯀꯩꯗꯒꯤ ꯍꯦꯟꯅ ꯀꯟꯕ ꯁꯦꯟꯃꯤꯠꯂꯣꯟꯒꯤ ꯆꯩꯔꯥꯛ ꯄꯤꯕ ꯌꯥꯎꯅ ꯑꯇꯣꯞꯄ ꯃꯤꯂꯤꯇꯔꯤꯒꯤ ꯑꯣꯏꯕ ꯄꯥꯝꯕꯩꯁꯤꯡ ꯂꯩꯔꯤ ꯍꯥꯏꯅ ꯃꯦꯛꯃꯥꯁꯇꯔꯅ ꯐꯣꯡꯗꯣꯛꯈꯤ꯫ ꯆꯥꯏꯅꯥꯅ ꯅꯣꯔꯊ ꯀꯣꯔꯤꯌꯥꯒꯤ ꯃꯊꯛꯇ ꯁꯦꯟꯃꯤꯠꯂꯣꯟꯒꯤ ꯑꯀꯟꯕ ꯁꯦꯟꯊꯪ ꯄꯤꯕ ꯉꯝꯕꯒꯤ ꯄꯥꯡꯒꯜ ꯂꯩ ꯍꯥꯏꯅꯁꯨ ꯃꯦꯛꯁ ꯃꯥꯔꯇꯟꯅ ꯐꯣꯡꯗꯣꯛꯈꯤ꯫ ꯂꯣꯏꯅꯅ ꯈꯨꯠ ꯊꯣꯛꯅꯒꯗꯕ ꯋꯥꯊꯣꯛ ꯂꯣꯏꯁꯤꯟꯅꯅꯕ ꯂꯝꯕꯤ ꯂꯩ, ꯑꯗꯨꯕꯨ ꯅꯣꯔꯊ ꯀꯣꯔꯤꯌꯥꯟ ꯂꯤꯗꯔ ꯀꯤꯝ ꯖꯣꯡ ꯎꯟꯅ ꯍꯦꯟꯅ ꯍꯦꯟꯅ ꯂꯥꯟ ꯊꯣꯛꯀꯗꯕ ꯃꯥꯏꯀꯩꯗ ꯅꯛꯁꯤꯜꯂꯛꯅꯕ ꯃꯔꯝꯅ ꯇꯧꯔꯤꯕꯁꯤ ꯂꯝꯖꯦꯟ ꯇꯥꯟꯅꯕ ꯑꯃꯅꯤ꯫ ꯃꯇꯝ ꯌꯥꯝꯅ ꯂꯩꯁꯤꯜꯂꯛꯇ꯭ꯔꯦ꯫ ꯃꯤꯁꯥꯏꯜ ꯅꯠꯇ꯭ꯔꯒ ꯅ꯭ꯌꯨꯀ꯭ꯂꯤꯌꯔ ꯆꯥꯡꯌꯦꯡ ꯇꯧꯔꯤꯕ ꯃꯈꯩ ꯀꯤꯝꯅ ꯃꯍꯥꯛꯀꯤ ꯂꯩꯕꯥꯛꯀꯤ ꯃꯄꯥꯡꯒꯜ ꯁꯦꯝꯒꯠꯂꯤ ꯍꯥꯏꯅ ꯃꯦꯛꯁ ꯃꯥꯔꯇꯟꯅ ꯐꯣꯡꯗꯣꯛꯂꯤ꯫ ꯅꯣꯔꯊ ꯀꯣꯔꯤꯌꯥꯅ ꯃꯤꯔꯩꯕꯥꯛꯇꯒꯤ ꯊꯥꯎ ꯂꯩꯔꯤꯕ ꯑꯁꯤ ꯂꯝꯕꯤ ꯊꯥꯗꯠꯅꯕꯒꯤꯗꯃꯛ ꯆꯥꯏꯅꯥꯅ ꯃꯥꯏꯀꯩ ꯑꯃꯒꯤ ꯑꯣꯏꯅ ꯑꯦꯛꯁꯟ ꯂꯧꯈꯠꯀꯗꯕꯅꯤ ꯍꯥꯏꯅ ꯐꯣꯡꯗꯣꯛꯂꯗꯨꯅ ꯃꯦꯛꯁ ꯃꯥꯔꯇꯟꯅ ꯍꯧꯈꯤꯕ ꯃꯇꯝ ꯑꯁꯤꯗ 100% ꯅꯣꯔꯊ ꯀꯣꯔꯤꯌꯥꯒꯤ ꯊꯥꯎꯒꯤ ꯂꯝꯕꯤ ꯀꯛꯊꯠꯄ ꯍꯥꯏꯕꯁꯤ ꯃꯇꯤꯛ ꯆꯥꯕ ꯊꯕꯛ ꯑꯣꯏꯔꯒꯅꯤ ꯍꯥꯏꯅ ꯃꯍꯥꯛꯅ ꯄ꯭ꯔꯁꯤꯗꯦꯟꯠ ꯇ꯭ꯔꯝꯞꯅꯁꯨ ꯊꯥꯖꯩ ꯍꯥꯏꯅ ꯐꯣꯡꯗꯣꯛꯈꯤ꯫ ꯈꯔ ꯍꯛꯆꯤꯟꯕ ꯃꯈꯜꯒꯤ ꯁꯦꯟꯃꯤꯠꯂꯣꯟꯒꯤ ꯆꯩꯔꯥꯛ ꯑꯃ ꯑꯃꯁꯨꯡ ꯈꯣꯡꯊꯥꯡ ꯑꯗꯨ ꯃꯄꯨꯡ ꯐꯥꯅ ꯂꯧꯈꯠꯄ ꯍꯥꯏꯕꯁꯤ ꯇꯧꯗ꯭ꯔꯕꯗꯤ ꯀꯤꯝ ꯖꯣꯡ ꯎꯟꯅ ꯃꯍꯥꯛꯀꯤ ꯂꯝꯆꯠ ꯍꯣꯡꯒꯗꯕ ꯃꯥꯟꯗꯦ ꯍꯥꯏꯅ NSA ꯑꯁꯤꯅ ꯃꯈꯥ ꯇꯥꯅ ꯍꯥꯏꯈꯤ꯫ ꯃꯤꯂꯤꯇꯔꯤꯒꯤ ꯑꯦꯛꯁꯟ ꯂꯧꯈꯠꯄꯒꯤ ꯃꯇꯥꯡꯗ ꯃꯦꯛꯁ ꯃꯥꯔꯇꯟꯅ ꯅꯣꯔꯊ ꯀꯣꯔꯤꯌꯥꯒꯤ ꯁꯥꯎꯊ ꯀꯣꯔꯤꯌꯥꯗ ꯀ꯭ꯔꯥꯏꯝ ꯇꯧꯗꯨꯅ ꯑꯥꯔꯇꯤꯂꯔꯤ ꯑꯃꯗꯤ ꯔꯣꯀꯦꯠꯁꯤꯡ ꯁꯥꯔꯒ ꯊꯝꯕ ꯑꯃꯗꯤ ꯃꯤꯂꯤꯇꯔꯤ ꯑꯦꯛꯁꯟ ꯂꯧꯈꯠꯄ ꯍꯥꯏꯕꯁꯤꯅ ꯈꯨꯗꯣꯡ ꯊꯤꯅꯤꯡꯉꯥꯏꯗꯤ ꯑꯣꯏ ꯍꯥꯏꯅ ꯐꯣꯡꯗꯣꯛꯈꯤ꯫ ꯅꯣꯔꯊ ꯀꯣꯔꯤꯌꯥꯒꯤ ꯊꯧꯁꯤꯜ ꯑꯁꯤꯅ ꯃꯔꯝ ꯑꯣꯏꯗꯨꯅ ꯑꯃꯦꯔꯤꯀꯥꯟ, ꯖꯄꯥꯟ ꯑꯃꯁꯨꯡ ꯁꯥꯎꯊ ꯀꯣꯔꯤꯌꯥꯒ ꯊꯝꯕ ꯃꯔꯤꯗꯤ ꯍꯥꯟꯅꯗꯒꯤ ꯍꯦꯟꯅ ꯀꯟꯈꯠꯂꯛꯂꯤ ꯍꯥꯏꯅ ꯃꯦꯛꯁ ꯃꯥꯔꯇꯟꯅ ꯐꯣꯡꯗꯣꯛꯈꯤ꯫ ꯁꯥꯟꯅꯕꯒꯤ ꯄꯥꯎꯗ ꯑꯦꯁꯤꯌꯥꯟ ꯇꯥꯏꯀꯨꯟꯗꯣ ꯃꯅꯤꯄꯨꯔꯒꯤ ꯁꯥꯟꯅꯔꯣꯏ ꯇꯔꯦꯠꯅ ꯕ꯭ꯔꯣꯟꯖ ꯂꯧꯔꯛꯈ꯭ꯔꯦ꯫ ꯑꯃꯗꯤ ꯆꯤꯡꯂꯥꯏ ꯉꯥꯟꯕꯅ ꯅꯨꯄꯥꯒꯤ, ꯕꯤꯗ꯭ꯌꯥꯔꯥꯅꯤꯅ ꯅꯨꯄꯤꯒꯤ ꯇꯥꯏꯇꯜ ꯂꯧꯈ꯭ꯔꯦ꯫ ꯑꯄꯨꯟꯕ ꯐꯤꯠꯅꯦꯁ ꯁꯦꯟꯇꯔ ꯅꯥꯒꯥꯃꯄꯥꯜ ꯏꯝꯐꯥꯜꯅ ꯁꯤꯟꯗꯨꯅ ꯄꯥꯡꯊꯣꯛꯈꯤꯕ ꯇꯔꯦꯠꯁꯨꯕ AFC transformation challenge 2017ꯗ ꯕꯤꯗ꯭ꯌꯥꯔꯥꯅꯤ ꯋꯥꯌꯦꯟꯕꯝꯅ ꯅꯨꯄꯤꯒꯤ ꯑꯗꯨꯒ ꯂꯥꯏꯁ꯭ꯔꯝ ꯆꯤꯡꯂꯦꯟꯉꯥꯟꯕꯅ ꯅꯨꯄꯥꯒꯤ ꯇꯥꯏꯇꯜ ꯂꯧꯈ꯭ꯔꯦ꯫ ꯊꯥ 3 ꯆꯨꯞꯅ ꯍꯛꯆꯥꯡꯒꯤ ꯆꯨꯡ ꯐꯤꯔꯥꯜ ꯆꯥꯕ ꯐꯤꯕꯝꯗ ꯄꯨꯔꯛꯅꯕꯒꯤꯗꯃꯛ ꯀꯟꯇꯦꯁ ꯑꯗꯨꯗ ꯏꯝꯐꯥꯜꯒꯤ MFDS palace ꯀꯝꯄꯥꯎꯟꯗꯒꯤ ꯑꯣꯗꯤꯇꯣꯔꯤꯌꯝꯗ ꯄꯥꯡꯊꯣꯛꯈꯤꯕ ꯃꯦꯒꯥ ꯏꯚꯦꯟꯠꯇ ꯅꯨꯄꯥ ꯑꯃꯁꯨꯡ ꯅꯨꯄꯤꯒꯤ ꯃꯀꯣꯛ ꯃꯊꯪ ꯇꯥꯈ꯭ꯔꯕꯁꯤꯡꯗ ꯃꯣꯃꯦꯟꯇꯣ ꯑꯃꯗꯤ ꯁꯦꯜꯒꯤ ꯃꯅꯥ ꯑꯃꯗꯤ ꯇ꯭ꯔꯣꯐꯤꯁꯤꯡ ꯈꯨꯠꯁꯤꯟꯅꯈꯤ꯫ ꯁ꯭ꯇꯦꯠ ꯂꯤꯒꯇ ꯀ꯭ꯂꯥꯁꯥꯒꯤ ꯃꯥꯏꯊꯤꯕ ꯅꯪꯂꯛꯇꯕꯒꯤ ꯀꯦꯝꯄꯦꯟ SSUꯅ ꯂꯣꯏꯁꯤꯟꯈ꯭ꯔꯦ ꯍꯥꯏ꯫ ꯃꯅꯤꯄꯨꯔꯒꯤ ꯅꯨꯄꯥ ꯅꯨꯄꯤꯒꯤ ꯔꯅꯔꯁ ꯑꯞ ꯇꯥꯍꯧꯔꯦ꯫ ꯃꯅꯤꯄꯨꯔꯅ ꯌꯨꯝꯕꯨ ꯑꯣꯏꯗꯨꯅ ꯆꯠꯊꯔꯛꯈꯤꯕ ꯃꯥꯄꯟꯁꯨꯕ ꯏꯁ ꯖꯣꯟ ꯁꯣꯐꯠꯕꯣꯜ ꯆꯦꯝꯄꯤꯌꯟꯁꯤꯞ 2017ꯗ ꯃꯅꯤꯄꯨꯔꯒꯤ ꯅꯨꯄꯥ ꯑꯃꯗꯤ ꯅꯨꯄꯤꯒꯤ ꯇꯤꯝꯅ ꯔꯅꯔꯁ ꯑꯞ ꯇꯥꯍꯧꯔꯦ꯫ ꯃꯣꯍꯟ ꯕꯒꯥꯟꯅ ꯏꯁ ꯕꯦꯡꯒꯜꯕꯨ ꯃꯥꯏꯊꯤꯕ ꯄꯤꯈ꯭ꯔꯦ꯫ ꯅꯣꯡꯃꯥꯏꯖꯤꯡ ꯅꯨꯃꯤꯠꯇ ꯉꯔꯥꯡ ꯀꯣꯜꯀꯇꯥꯒꯤ ꯕꯤꯕꯦꯀꯥꯅꯟꯗ ꯇꯤꯔꯥꯡꯒꯟ ꯁꯣꯜꯠ ꯂꯦꯛ ꯑꯁꯤꯗ ꯄꯥꯡꯊꯣꯛꯈꯤꯕ ꯀꯣꯜꯀꯇꯥ ꯁꯥꯟꯅꯈꯤꯕ ꯑꯥꯏ-ꯂꯤꯒ 2017-18ꯒꯤ ꯃꯦꯆꯇ ꯃꯣꯍꯟ ꯕꯒꯥꯟꯅ ꯏꯁ ꯕꯦꯡꯒꯜꯕꯨ 1-0ꯗ ꯃꯥꯏꯊꯤꯕ ꯄꯤꯈ꯭ꯔꯦ꯫ ꯉꯁꯤꯒꯤꯗꯃꯛꯇꯗꯤ ꯗꯥꯏꯃꯟ ꯔꯦꯗꯤꯑꯣꯅ ꯄꯤꯖꯕ ꯅꯨꯡꯇꯤꯒꯤ ꯐꯣꯡꯂꯤꯕ ꯄꯥꯎꯆꯦꯒꯤ ꯃꯔꯨꯑꯣꯏꯕ ꯄꯥꯎ ꯑꯃꯗꯤ ꯃꯅꯨꯡꯒꯤ ꯄꯥꯎ ꯃꯇꯥꯡ ꯑꯁꯤꯗ ꯄꯤꯕ ꯂꯣꯏꯁꯤꯟꯖꯔꯤ꯫ ꯍꯌꯦꯡ ꯄꯨꯡꯐꯝ ꯑꯁꯤꯗ ꯑꯃꯨꯛ ꯅꯨꯡꯇꯤꯒꯤ ꯐꯣꯡꯂꯤꯕ ꯄꯥꯎ ꯑꯃꯗꯤ ꯃꯅꯨꯡꯒꯤ ꯑꯣꯏꯕ ꯄꯥꯎ ꯄꯨꯗꯨꯅ ꯂꯥꯛꯆꯒꯦ꯫ ꯃꯈꯥ ꯇꯥꯕ ꯊꯧꯔꯝꯗ ꯗꯥꯏꯃꯟ ꯔꯦꯗꯤꯑꯣꯒꯤ ꯅꯝꯕꯔ 9077282001ꯗ ꯀꯣꯜ ꯇꯧꯕꯤꯔꯛꯇꯨꯅ ꯍꯧꯖꯤꯛ ꯄꯨꯡꯐꯝ ꯑꯁꯤꯗ ꯄꯨꯛꯅꯤꯡꯒꯤ ꯋꯥꯔꯣꯜ ꯐꯣꯡꯗꯣꯛꯅꯕꯒꯤ ꯇꯥꯟꯖꯥ ꯑꯗꯨ ꯄꯤꯖꯔꯤ꯫